ꯒꯨꯗ ꯃꯣꯔꯅꯤꯡ ꯃꯌꯥꯝ ꯄꯨꯝꯅꯃꯛ꯫ ꯑꯗꯣ ꯉꯁꯤꯒꯤ ꯚꯤꯗꯤꯑꯣꯁꯦ ꯑꯗꯨꯝ ꯄꯨꯈ꯭ꯔꯤ ꯃꯄꯥꯟꯗ, ꯍꯧꯖꯤꯛꯄꯨꯗꯤ ꯄꯨꯡ 6 ꯍꯦꯜꯂꯕꯅꯤ, 6:30 ꯍꯦꯜꯂꯕꯅꯤ ꯁꯦ꯫ ꯑꯗꯣ ꯍꯧꯖꯤꯛ ꯀꯩꯅꯣ ꯄꯨꯡ 7 ꯇꯥꯅꯤꯡ ꯇꯃꯥꯡꯒꯤꯅꯤ, ꯂꯩꯆꯤꯟꯁꯦ ꯈꯔ ꯃꯝꯊꯔꯛꯑꯦꯕ꯫ ꯉꯁꯥꯏ ꯌꯨꯝꯗꯁꯨ ꯈꯔ ꯊꯕꯛ ꯀꯩꯅꯣ ꯇꯧꯁꯜꯂꯦ꯫ ꯑꯗꯣ ꯍꯧꯖꯤꯛ ꯉꯥꯒ ꯃꯣꯃꯩꯅꯦ꯫ ꯍꯧꯖꯤꯛ ꯂꯣꯏꯁꯤꯟꯅꯕꯒꯤ ꯇꯧꯔꯒꯦ꯫ ꯕꯕꯥꯗ ꯀꯩꯅꯣ ꯇꯧꯈ꯭ꯔꯦ꯫ ꯑꯩꯁꯨ ꯋꯥꯏꯔꯝ ꯁꯦꯡꯕ ꯍꯥꯏꯗꯤ ꯀꯣꯟꯒ ꯊꯝꯗꯦꯗ, ꯅꯨꯡꯗꯥꯡꯗ ꯂꯣꯏ ꯐꯦꯡꯉꯤ꯫ ꯈꯥꯂꯤ ꯋꯥꯏ ꯇꯩꯒꯦ, ꯋꯥꯏ ꯁꯤꯠꯄ ꯀꯩꯅꯣ ꯇꯧꯔꯦ, ꯋꯥꯏ ꯇꯩꯊꯣꯛꯑꯝꯃꯒ ꯂꯨꯖꯔꯒ ꯆꯔꯥꯒꯤ ꯇꯧꯔꯒꯦ ꯃꯌꯥꯝ꯫ ꯏꯁ, ꯏꯁ, ꯏꯁ꯫ ꯏꯁ, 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 ꯏꯁ꯫ ꯁꯤ ꯄꯨꯡꯗꯣꯟꯁꯦ ꯌꯦꯡꯉꯨꯅꯦ꯫ ꯍꯧꯖꯤꯛ ꯑꯃꯨꯛ ꯑꯃꯅꯤ ꯑꯃꯅꯤ ꯇꯧꯅ ꯑꯗꯨꯝ ꯄꯥꯜꯂꯤ, ꯑꯥꯗꯁꯨ ꯁꯨꯝ ꯄꯥꯜꯂꯤ ꯌꯦꯡꯉꯨꯅꯦ, ꯀꯥꯔꯛ ꯀꯥꯔꯛꯇ꯫ ꯕꯥꯔꯣ ꯃꯥꯁ ꯄꯥꯟꯕꯤ ꯄꯨꯡꯗꯣꯟꯂ ꯈꯪꯗ꯭ꯔꯦ ꯃꯁꯦ꯫ ꯈꯥꯃꯦꯟꯒ ꯃꯄꯥꯟ ꯁꯥꯔꯝꯃꯤꯅꯦ꯫ ꯅꯣꯡꯉꯥꯜꯂꯒ ꯑꯣꯏꯅ ꯌꯦꯡꯉꯦ, ꯀꯔꯝ ꯑꯃ ꯆꯠꯇ꯭ꯔꯤꯉꯩꯗ꯫ ꯑꯌꯥ, ꯀꯣꯕꯤ ꯑꯃꯅꯤ ꯑꯃꯅꯤ ꯅꯍꯥꯟ ꯊꯥꯍꯧꯕꯗꯣ ꯌꯦꯡꯉꯨꯅꯦ, ꯍꯪꯒꯥꯝꯁꯦ ꯑꯃꯇꯪ ꯑꯣꯏꯔꯁꯨ ꯃꯁꯛ ꯐꯖꯅ ꯂꯩꯔꯝꯃꯦ꯫ ꯐꯗꯤꯒꯣꯝꯗꯤ ꯂꯩ ꯁꯥꯠꯂꯝꯃꯤꯁꯦ꯫ ꯐꯨꯜꯀꯣꯕꯤ꯫ ꯄꯤꯀꯅꯨ ꯑꯃ ꯂꯩꯔꯦ ꯁꯤꯒ꯫ ꯄꯤꯀꯅꯨ ꯉꯥꯛꯇ꯫ ꯌꯦꯡꯉꯨꯅꯦ꯫ ꯅꯨꯡꯁꯤꯗ꯭ꯔꯥ ꯌꯦꯡꯉꯨꯅꯦ꯫ ꯁꯤꯅ ꯈ꯭ꯋꯥꯏꯗꯒꯤ ꯅꯨꯡꯁꯤꯗꯨ꯫ ꯂꯩꯔꯦ꯫ ꯒꯪꯒꯥ ꯕꯣꯔꯣꯏꯁꯤꯡ ꯁꯤ ꯃꯌꯥꯝꯁꯦ꯫ ꯍꯩꯖꯤꯡ ꯑꯃꯠꯇ ꯐꯥꯗ꯭ꯔꯤ꯫ ꯉꯔꯥꯡ ꯍꯩꯖꯤꯡ ꯈꯔ ꯈꯔ ꯐꯥꯔꯛꯄ ꯌꯥꯎꯕꯗꯣ ꯃꯕꯥꯏꯗ ꯑꯣꯏꯅ ꯄꯤꯈ꯭ꯔꯦ ꯍꯥꯏ꯫ ꯃꯕꯥꯏꯗ ꯑꯣꯏꯅ ꯑꯗꯨꯝ ꯑꯅꯤ ꯑꯍꯨꯝ ꯈꯛꯇꯪꯗꯅꯤꯗ꯫ ꯃꯨꯜꯂꯛꯇ꯭ꯔꯤꯗ, ꯀꯩꯅꯣ ꯇꯧꯔꯤ, ꯏꯁꯪ ꯏꯁꯪ ꯁꯪꯉꯤ꯫ ꯋꯥꯠꯂꯤ, ꯃꯨꯟꯒꯗꯧꯕ ꯋꯥꯠꯂꯤ꯫ ꯏꯁꯪ ꯏꯁꯪ ꯁꯪꯉꯤ꯫ ꯆꯥꯎꯒꯗꯧꯕ ꯋꯥꯠꯂꯤ ꯉꯁꯤꯁꯦ꯫ ꯈꯔꯅꯤ ꯋꯥꯠꯂꯤ꯫ ꯌꯥꯝ ꯄꯥꯟꯕꯨꯗꯤ ꯄꯥꯜꯂꯤ, ꯄꯥꯟꯗꯕ ꯅꯠꯇꯦ꯫ ꯑꯗꯨ ꯍꯥꯏꯗꯤ ꯅꯍꯥꯟꯃꯨꯛꯀꯤ ꯃꯃꯥꯡ ꯆꯍꯤꯒꯤꯗꯨꯅ ꯄꯨꯔꯥ ꯀꯨꯡꯅ ꯄꯥꯜꯂꯦ꯫ ꯒꯪꯒꯥ ꯕꯣꯔꯣꯏ ꯁꯟꯗꯣꯔꯛꯄꯩꯅꯤꯁꯦ꯫ ꯑꯌꯨꯛ ꯉꯟꯇꯥꯗ ꯑꯣꯏꯅ ꯌꯦꯡꯉꯁꯤ ꯏꯄꯥꯝ ꯂꯝꯗꯝꯒꯤ ꯍꯤꯡꯒꯣꯜ ꯃꯆꯥ ꯃꯆꯥ꯫ ꯃꯄꯥ ꯃꯃꯥꯁꯨ ꯃꯁꯥ ꯁꯣꯟꯕꯅꯤꯅ ꯌꯥꯝ ꯆꯥꯎꯅ ꯇꯧꯕ ꯉꯝꯗꯦ꯫ ꯂꯝ ꯂꯩꯖꯔꯁꯨ ꯍꯣꯠꯅꯕꯗꯣ ꯋꯥꯕꯅꯤꯅ ꯉꯝꯗꯦ꯫ ꯍꯧꯖꯤꯛ ꯑꯍꯟ ꯑꯣꯏꯁꯜꯂꯕꯅꯤꯅ ꯃꯁꯥꯁꯨ ꯄꯥꯡꯁꯤꯟꯅꯔꯛꯇ꯭ꯔꯦ꯫ ꯃꯥꯏꯔꯦꯟꯒ ꯀꯩꯅꯣ ꯇꯧꯔꯝꯃꯦ ꯑꯗꯣ, ꯑꯌꯥ, ꯏꯅꯦꯝ ꯅꯦꯝꯉꯩ ꯃꯥꯏꯔꯦꯟꯁꯦ ꯑꯗꯨꯝ ꯄꯥꯜꯂꯝꯃꯤꯅꯦ꯫ ꯃꯇꯧ ꯏꯃꯥꯟ ꯃꯥꯟꯗꯉꯩ꯫ ꯃꯥꯏꯔꯦꯟꯁꯦ ꯀꯩꯅꯣꯅꯦ, ꯀꯥꯔꯛ ꯀꯥꯔꯛꯇ ꯂꯩꯔꯝꯃꯤꯅꯦ꯫ ꯀꯥꯔꯛ ꯀꯥꯔꯛꯇ ꯂꯩꯔꯝꯃꯤ꯫ ꯑꯃꯅꯤꯈꯛ꯫ ꯃꯄꯥꯟꯒ ꯁꯥꯟꯖꯔꯤꯁꯤꯒ꯫ ꯃꯄꯥꯟꯒ ꯁꯥꯖꯔꯤ꯫ ꯃꯥ ꯍꯩꯅꯧꯁꯦ ꯌꯦꯡꯉꯨꯅꯦ꯫ ꯍꯩꯅꯧꯁꯦ ꯑꯣꯏꯔꯗꯤ ꯌꯥꯝ ꯐꯅꯤꯅꯦ꯫ ꯍꯩꯅꯧꯁꯤꯗꯤ ꯐꯖꯅ ꯃꯄꯥꯟ ꯁꯥꯔꯦ꯫ ꯍꯩꯅꯧ ꯃꯄꯥꯟꯒ ꯁꯥꯔꯦ꯫ ꯐꯖꯅ ꯁꯥꯔꯦ ꯍꯩꯅꯧ ꯃꯄꯥꯟ꯫ ꯑꯣꯜ ꯀꯣꯕꯤꯒꯁꯦ ꯀꯩꯅꯣ ꯇꯧꯔꯦꯅꯦ, ꯑꯣꯏꯗꯤ ꯑꯣꯏꯅꯤ ꯅꯍꯥꯟ ꯊꯥꯍꯧꯕꯗꯣ꯫ ꯑꯣꯜ ꯀꯣꯕꯤꯒꯁꯦ ꯁꯤꯒꯩꯁꯤꯗ ꯊꯤꯡꯒꯠꯂꯝꯃꯦ ꯑꯗꯨ꯫ ꯑꯣꯜ ꯀꯣꯕꯤ꯫ ꯂꯥꯏꯟ ꯑꯃꯈꯛ ꯊꯥꯕ꯫ ꯂꯥꯏꯟ ꯑꯃꯈꯛꯁꯤꯒꯁꯨ ꯑꯗꯨꯝ ꯑꯣꯏꯔꯝꯃꯦ꯫ ꯒꯪꯒꯥ ꯕꯣꯔꯣꯏ ꯑꯃ ꯑꯗꯨꯗ ꯁꯟꯗꯣꯛꯑꯝꯃꯦ ꯑꯗꯨ꯫ ꯂꯩꯆꯤꯟ ꯉꯥꯛꯇꯅꯤ ꯇꯧꯔꯤꯁꯦ ꯑꯣꯏꯔꯕ꯫ ꯑꯃ ꯑꯃ ꯂꯣꯏꯁꯤꯟꯕꯒꯤ ꯂꯥꯡꯗ꯭ꯔꯤꯉꯩꯗ ꯄꯨꯈ꯭ꯔꯤꯁꯦ ꯉꯔꯥꯡꯗꯤ ꯑꯃꯐꯥꯎ ꯀꯩꯅꯣ ꯇꯧꯗ꯭ꯔꯦ꯫ ꯌꯨꯝꯗꯕꯨ ꯏꯂꯩ ꯂꯩꯇ꯭ꯔꯦ꯫ ꯅꯨꯡꯗꯥꯡꯗꯇꯅꯤ ꯆꯥꯛ ꯆꯥꯔꯒ ꯇꯨꯝꯕ ꯍꯥꯏꯗꯨꯅꯤ꯫ ꯁꯣꯝꯗꯗꯤ ꯀꯩꯁꯨ ꯂꯩꯇꯦꯗ꯫ ꯉꯥ, ꯑꯩꯈꯣꯏ ꯄꯨꯈ꯭ꯔꯤꯒꯤ ꯉꯥꯁꯤ ꯅꯍꯥꯟꯋꯥꯏ ꯎꯔꯨꯛ ꯑꯅꯤ ꯐꯥꯏꯌꯦꯅ ꯑꯥꯗꯁꯨ ꯃꯃꯥꯍꯣꯏ ꯂꯥꯛꯄꯗ ꯄꯨꯔꯛꯄꯗꯨꯅꯤ꯫ ꯑꯩꯁꯨ ꯉꯔꯥꯡ ꯂꯥꯛꯄꯗ ꯄꯨꯈ꯭ꯔꯤ ꯉꯥ ꯃꯌꯥꯝ ꯐꯥꯗꯅ ꯉꯔꯥꯡꯁꯨ ꯊꯣꯡꯅ ꯆꯥꯏ, ꯌꯥꯝ ꯍꯥꯎꯔꯦ꯫ ꯀꯔꯤ ꯍꯥꯏꯒꯦ? ꯑꯧ, ꯑꯩ ꯐꯣꯟ ꯇꯧꯒꯦ꯫ ꯌꯦꯡꯉꯨꯅꯦ, ꯁꯖꯅꯥꯁꯦ꯫ ꯑꯩ ꯇꯧꯒꯦ, ꯄꯄꯥ ꯍꯥꯏꯅꯈ꯭ꯔꯕꯅꯤ꯫ ꯍꯥꯏꯅꯈ꯭ꯔꯕꯅꯤ꯫ ꯄꯨꯔꯥ ꯁꯖꯅꯥ ꯄꯥꯝꯕꯤꯁꯤꯃ ꯃꯄꯥꯟ ꯁꯥꯔꯦꯅꯦ꯫ ꯌꯦꯡꯕꯗ ꯌꯥꯝ ꯐꯖꯩꯅꯦ ꯂꯩꯁꯦ꯫ ꯃꯈꯣꯡꯗꯐꯥꯎ ꯁꯥꯏꯅꯦ ꯁꯤꯕꯨ꯫ ꯂꯣꯏ ꯀꯦꯟꯈꯤꯗꯣꯏꯔꯥ ꯑꯣꯏꯗꯣꯏꯔꯥ ꯑꯗꯨꯗꯤ ꯍꯥꯏꯖ ꯉꯝꯗ꯭ꯔꯦ꯫ ꯈꯔꯗꯤ ꯀꯦꯟꯈ꯭ꯔꯅꯤ꯫ ꯁꯖꯅꯥ ꯃꯄꯥꯟ ꯐꯖꯔꯦ꯫ ꯑꯥꯗ ꯏꯅꯦꯝ ꯅꯦꯝꯕ ꯑꯋꯥꯊꯕꯤꯒ ꯂꯩꯔꯤꯁꯤꯁꯨ꯫ ꯂꯩꯆꯤꯟ ꯉꯥꯛꯇ ꯏꯃꯝ ꯃꯝꯃꯤ꯫ ꯏꯪꯕ ꯍꯦꯜꯂꯤ ꯁꯤꯗꯅ ꯆꯤꯡ ꯉꯥꯛꯇꯅꯤꯅ꯫ ꯑꯗꯩ ꯑꯥꯗꯅ ꯏꯪꯕꯗꯣ ꯑꯗꯨ ꯌꯥꯝ ꯌꯧꯁꯟꯗꯦ꯫ ꯀꯐꯣꯏꯗꯣ ꯁꯤꯗ ꯂꯩꯔꯦ꯫ ꯌꯥꯔꯦ ꯃꯌꯥꯝ, ꯂꯣꯏꯁꯤꯟꯅꯕꯒꯤ ꯇꯧꯔꯒꯦ꯫ ꯁꯠ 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 ꯑꯃ ꯑꯃ ꯇꯧꯅꯅ ꯆꯥꯛ ꯆꯔꯥ ꯑꯃ, ꯆꯔꯥ ꯆꯥꯃꯤꯟꯅꯔꯒ ꯃꯃꯥꯒ ꯑꯩꯒꯁꯨ ꯂꯨꯍꯣꯡꯐꯝꯗ ꯆꯠꯅꯕꯒꯤ ꯇꯧꯔꯅꯤ ꯑꯌꯨꯛꯀꯤ ꯉꯥꯏꯍꯥꯛ꯫ ꯑꯗꯨꯒ ꯀꯩꯅꯣ ꯇꯧꯔꯒꯦ, ꯑꯃꯨꯛꯀ ꯑꯃꯨꯛ ꯂꯥꯛꯑꯒ ꯂꯣꯏꯁꯤꯜꯂꯒ ꯑꯃꯨꯛꯀ ꯂꯨꯍꯣꯡꯕꯒꯤ ꯑꯃꯨꯛ ꯀꯩꯅꯣ ꯇꯧꯔ, ꯏꯟꯅꯐꯤ ꯏꯜꯂꯒ ꯑꯃꯨꯛ ꯆꯠꯇꯣꯔꯤꯃꯤꯅ꯫ ꯂꯣꯏꯁꯤꯟꯅꯕꯒꯤ ꯇꯧꯔꯒꯦ꯫ ꯃꯔꯤ ꯆꯠꯄꯤꯁꯤꯗꯤ ꯀꯩꯅꯣ ꯇꯧꯔꯝꯃꯦꯗꯣ, ꯃꯔꯤ ꯆꯠꯄꯤꯁꯦ ꯃꯊꯛꯇ꯫ ꯏꯁꯤꯡ ꯀꯪꯊꯔꯦ꯫ ꯏꯁꯤꯡꯁꯦ ꯀꯪꯊꯗꯅ ꯀꯩꯅꯣ ꯇꯧꯔꯦ꯫ ꯊꯔꯣꯏ ꯃꯌꯥꯝ ꯂꯩꯔꯝꯃꯤ꯫ ꯊꯔꯣꯏꯅꯤ꯫ ꯍꯥꯎꯏ ꯑꯩꯈꯣꯏ ꯄꯨꯈ꯭ꯔꯤꯒꯤ ꯊꯔꯣꯏ ꯌꯥꯝꯅ꯫ ꯃꯇꯝ ꯂꯩꯇꯦ꯫ ꯑꯩꯗꯤ ꯎꯔꯥ ꯎꯔꯥ ꯂꯥꯛꯑꯦ꯫ ꯉꯔꯥꯡꯁꯨ ꯌꯨꯝꯗ ꯂꯥꯛꯑꯒ ꯂꯩꯇ꯭ꯔꯦ꯫ ꯂꯨꯍꯣꯡꯕꯒꯤ ꯍꯦꯛ ꯑꯩꯈꯣꯏꯒꯤ ꯃꯥꯝꯆꯧꯒꯤ ꯃꯆꯥꯅꯨꯄꯤꯅꯤ ꯂꯨꯍꯣꯡꯉꯤꯁꯦ꯫ ꯃꯥꯝꯆꯧꯗꯤ ꯂꯩꯈꯤꯗ꯭ꯔꯦ꯫ ꯑꯗꯨꯗꯣ ꯅꯦꯆꯧꯕꯤꯒ ꯑꯩꯈꯣꯏꯒꯤ ꯕꯥꯏꯒ ꯂꯩ꯫ ꯑꯗꯩ ꯅꯃ ꯑꯍꯟꯁꯨ ꯊꯥꯖꯈ꯭ꯔꯦ꯫ ꯑꯗꯣ ꯃꯥꯁꯨ ꯂꯥꯛꯑꯦ ꯂꯣꯏꯅ꯫ ꯑꯗꯨꯒ ꯅꯃ ꯑꯇꯣꯝꯕꯤꯅꯤ ꯊꯥꯖꯗꯣꯏꯁꯦ꯫ ꯑꯗꯣ ꯃꯌꯥꯝ ꯌꯦꯡꯃꯤꯟꯅꯁꯤ ꯚꯤꯗꯤꯑꯣꯁꯦ꯫ ꯑꯗꯨꯝ ꯀꯟꯇꯤꯅ꯭ꯌꯨ ꯇꯧꯖꯔꯒꯦ꯫ ꯌꯦꯡꯉꯨꯅꯦ, ꯁꯤ ꯃꯈꯣꯡꯗ ꯑꯃꯨꯛ ꯑꯃꯃꯨꯛ ꯂꯩꯔꯝꯃꯦ, ꯑꯗꯨ ꯀꯨꯟꯗꯅ꯫ ꯁꯦ, ꯑꯩꯈꯣꯏꯒꯤ ꯃꯥꯏꯔꯦꯟꯁꯦ ꯀꯨꯟꯅ ꯂꯩꯔꯒ ꯃꯥꯟꯊꯧ ꯃꯃꯥ ꯑꯣꯏꯅ ꯃꯥꯏꯕ ꯀꯌꯥꯝ ꯀꯨꯏ ꯁꯥꯗꯣꯏꯅꯣ ꯈꯪꯗꯦ꯫ ꯑꯗꯣ ꯁꯤꯒ ꯂꯩꯔꯦ, ꯃꯥꯏꯕ ꯃꯔꯤꯈꯛ ꯂꯩꯔꯦ꯫ ꯍꯥ, ꯄꯄꯥ? ꯀꯥꯏꯗ? ꯑꯣ, ꯑꯩ ꯁꯤ ꯎꯔꯝꯗꯦꯅꯦ꯫ ꯉꯔꯥꯡ ꯄꯄꯥꯅ ꯎ ꯃꯣꯔꯣꯛ ꯄꯥꯝꯕꯤ ꯑꯃꯈꯛꯇꯪ ꯂꯩ, ꯑꯗꯣ ꯑꯩ ꯈꯜꯂꯤ ꯎ ꯃꯣꯔꯣꯛꯀ ꯂꯩꯇꯦꯅꯦꯅ, ꯎꯗꯦꯅꯦꯅ꯫ ꯁꯤ ꯂꯩꯔꯦꯅꯦ꯫ ꯄꯥꯝꯕꯤ ꯑꯃꯇꯪꯁꯤꯒ, ꯁꯤꯒꯩꯁꯤꯁꯨ 20ꯃꯨꯛ ꯍꯦꯛꯇꯣꯔꯛꯑꯕꯅꯤ, ꯄꯥꯝꯕꯤ ꯑꯃꯗ ꯖꯣꯝ ꯖꯣꯝꯅ꯫ ꯕꯕꯥꯅꯁꯨ ꯑꯅꯝꯕ ꯂꯣꯏ ꯍꯦꯛꯇꯣꯔꯛꯏꯁꯦ, ꯇꯥꯛꯂꯤ ꯇꯥꯛꯂꯤ ꯂꯩꯍꯧꯔꯦ꯫ ꯇꯥꯛꯂꯤ ꯇꯥꯛꯂꯤ ꯂꯟꯅ ꯂꯩꯍꯧꯔꯦ ꯑꯗꯨ ꯁꯤꯗ꯫ ꯌꯥꯝ ꯃꯇꯧ ꯃꯥꯟꯅꯕꯨ ꯄꯥꯜꯂꯤꯅꯦ꯫ ꯄꯥꯝꯕꯤ ꯑꯃꯁꯤꯗ ꯄꯥꯜꯂꯤ ꯃꯌꯥꯝꯁꯦ ꯌꯦꯡꯉꯨꯅꯦ꯫ ꯁꯣꯝꯗꯁꯨ, ꯁꯣꯝꯗꯁꯨ꯫ ꯄꯥꯝꯕꯤ ꯑꯃꯇꯪꯇꯅꯤꯁꯦ꯫ ꯃꯣꯔꯣꯛ ꯊꯥꯕ ꯌꯥꯝ ꯑꯣꯏꯕꯅꯤ꯫ ꯊꯨꯝꯃꯣꯛ, ꯑꯆꯧꯕ ꯊꯨꯝꯃꯣꯛ ꯑꯂꯟꯕꯗꯣ ꯑꯩ ꯂꯨꯍꯣꯡꯕ ꯃꯇꯝꯗ ꯕꯤꯛ ꯊꯜꯂꯤꯃꯤꯅꯦ꯫ ꯑꯂꯤꯕ ꯎ ꯃꯣꯔꯣꯛꯅ ꯀꯤ ꯃꯣꯔꯣꯛꯁꯨ ꯌꯥꯝꯈ꯭ꯔꯕ꯫ ꯑꯗꯣ ꯂꯣꯏ ꯌꯦꯜꯂꯤꯅꯤ꯫ ꯄꯟꯗ꯭ꯔꯥꯒꯤ ꯀꯔꯤꯒꯤ ꯄꯔꯞ ꯄꯨꯝꯅꯃꯛ ꯉꯥꯏ ꯈꯪꯅꯕ ꯀꯔꯤ ꯀꯔꯥ ꯂꯣꯏꯅ꯫ ꯑꯋꯥꯊꯕꯤꯁꯤꯁꯨ ꯑꯃꯠꯇ ꯉꯥꯏꯍꯧꯔꯦ, ꯄꯥꯝꯕꯤ ꯁꯪꯉꯤ꯫ ꯃꯃꯥꯁꯨ ꯊꯣꯛꯂꯛꯑꯦ ꯑꯗꯨ꯫ ꯑꯌꯥ, ꯃꯥꯏꯔꯦꯟ꯫ ꯐꯨꯜꯀꯣꯕꯤ, ꯑꯌꯥ, ꯍꯦꯛꯇ ꯎꯔꯤ ꯃꯥꯜꯂꯦ꯫ ꯂꯨꯍꯣꯡꯕꯒꯤ ꯀꯣꯏꯆꯦꯟ ꯆꯦꯟꯕꯗ꯫ ꯂꯨꯍꯣꯡꯕꯒꯤ ꯀꯣꯏꯆꯦꯟ ꯆꯦꯟꯕꯗ ꯍꯤꯡꯒꯣꯜ ꯆꯪꯗꯦ ꯑꯩ꯫ ꯐꯨꯜꯀꯣꯕꯤ ꯆꯥꯎꯕꯅ ꯂꯣꯏꯔꯝꯃꯦ꯫ ꯃꯣꯏꯅꯦ, ꯃꯥꯏꯕ ꯁꯣꯝꯗ ꯃꯔꯤ ꯂꯩꯍꯧꯔꯦ, ꯁꯤꯒꯁꯨ ꯃꯥꯏꯕ ꯑꯆꯧꯕ ꯑꯃ ꯂꯩꯔꯦ ꯑꯗꯨ꯫ ꯃꯥꯏꯔꯦꯟ꯫ ꯁꯤꯒꯁꯨ ꯑꯃ ꯂꯩꯔꯦ ꯑꯗꯨ꯫ ꯑꯗꯨ ꯈꯔ ꯈꯔ ꯄꯥꯡꯒꯠꯂꯛꯄꯁꯦ ꯑꯣꯏꯒꯗ꯭ꯔꯥ ꯑꯣꯏꯔꯣꯏꯗ꯭ꯔꯥ, ꯇꯔꯨꯛꯇꯤ ꯁꯨꯔꯦ꯫ ꯄꯨꯝꯅꯁꯨ ꯃꯥꯡꯉꯤꯌꯦ꯫ ꯃꯣꯔꯣꯛ ꯄꯥꯝꯕꯤ ꯑꯃꯇꯪꯗ ꯂꯩꯍꯧꯔꯤꯁꯦ, ꯑꯅꯧ ꯑꯅꯧꯕ ꯇꯥꯛꯂꯤ ꯇꯥꯛꯂꯤ ꯂꯩꯍꯧꯔꯤ꯫ ꯇꯥꯛꯂꯤ ꯇꯥꯛꯂꯤ, ꯂꯟ ꯂꯟ꯫ ꯑꯣꯜ ꯀꯣꯕꯤꯁꯦ ꯁꯤꯒ ꯂꯩꯔꯝꯃꯤꯅꯦ꯫ ꯁꯤꯅ ꯑꯆꯧꯕ ꯍꯥꯏꯕ꯭ꯔꯤꯠꯅꯤ꯫ ꯁꯦ? ꯍꯥꯏꯕ꯭ꯔꯤꯠꯅꯦ ꯍꯥꯏꯅꯦ꯫ ꯃꯔꯛꯇ ꯂꯩꯔꯤꯗꯣ ꯁꯤꯗꯤ ꯆꯪꯒꯗꯕ ꯈꯣꯡꯅ ꯀꯩ ꯀꯩ ꯅꯦꯠꯈꯤꯅꯤ, ꯅꯨꯡꯉꯥꯏꯇꯦ꯫ ꯃꯣꯔꯣꯛ ꯆꯥꯔꯥ ꯑꯣꯏ ꯃꯥꯜꯂꯦ ꯁꯦ꯫ ꯅꯨꯃꯤꯠ ꯌꯨꯡꯕꯤꯔ ꯀꯩꯅꯣ ꯈꯪꯗꯦ꯫ ꯅꯨꯃꯤꯠ ꯌꯨꯡꯕꯤ ꯑꯣꯏꯔ ꯃꯥꯜꯂꯦ꯫ ꯌꯦꯡꯉꯨꯅꯦ꯫ ꯄꯤꯛꯇꯛꯅ꯫ ꯑꯁꯤ ꯀꯩꯅꯣ ꯑꯗꯨꯝ ꯈꯥꯏꯔꯣ? ꯑꯗ ꯀꯩ ꯊꯥꯏꯌꯦ ꯁꯦ? ꯌꯥꯏꯉꯪ ꯁꯤꯡ ꯊꯥꯗꯣꯏꯅꯤ꯫ ꯑꯣ, ꯌꯥꯏꯉꯪꯒ ꯁꯤꯡꯒ꯫ ꯕꯨꯒꯨꯇꯤ, ꯈꯥꯃꯦꯟ ꯑꯁꯤꯟꯕꯤ ꯂꯣꯏꯔꯦꯅꯦ꯫ ꯈꯥꯃꯦꯟ, ꯑꯣꯜ ꯀꯣꯕꯤ, ꯁꯤꯗꯤ ꯁꯤꯗ ꯑꯗꯨꯝ ꯂꯩꯔꯦ ꯑꯗꯣ꯫ ꯃꯇꯧ ꯃꯥꯟꯗꯅ ꯌꯥꯝ ꯅꯨꯡꯁꯤꯅ ꯁꯤꯒ ꯑꯁꯦ ꯋꯥꯕꯤꯔꯨ ꯑꯣꯏꯔꯝꯃꯤꯅꯤ ꯁꯦ ꯍꯥꯟꯅ꯫ ꯋꯥꯕꯤꯔꯨꯗꯣ ꯂꯣꯏ ꯀꯣꯛꯊꯣꯛꯈ꯭ꯔꯝꯃꯦ ꯑꯩ ꯂꯨꯍꯣꯡ ꯃꯇꯝꯗ꯫ ꯑꯗꯣ ꯄꯣꯠꯄꯨ ꯑꯣꯏꯕꯨ ꯑꯣꯏꯅꯦ ꯋꯥ ꯃꯔꯛꯁꯤꯒ꯫ ꯀꯔꯤ ꯂꯪꯁꯤꯜꯂꯤꯅꯣ ꯁꯤꯕꯣ? ꯌꯦꯡꯉꯨꯅꯦ, ꯋꯥꯒꯤ ꯃꯔꯨ ꯃꯔꯨ ꯂꯩꯔꯤ ꯃꯌꯥꯝꯁꯦ꯫ ꯑꯗꯨ ꯀꯔꯤꯅꯣ ꯇꯧꯔꯤꯁꯦ? ꯀꯔꯤ ꯁꯥꯅꯣꯅꯦ? ꯋꯥꯈꯣꯡꯗꯨꯒ ꯅꯪ ꯃꯩ ꯊꯥꯔꯤ, ꯅꯪ ꯂꯪꯖꯟꯒꯤ ꯃꯌꯥꯝꯗꯣ꯫ ꯑꯣꯍꯣ, ꯃꯩ ꯊꯥꯕ ꯈꯣꯠꯄ ꯀꯔꯤ ꯀꯔꯥꯗꯣ? ꯀꯩꯝ ꯍꯥꯞꯇꯦꯁꯦ, ꯄꯣꯠ ꯆꯩ꯫ ꯀꯩꯝ ꯍꯥꯞꯇꯦ ꯍꯥꯏꯔꯣ? ꯀꯩꯝ ꯍꯥꯞꯇꯦ꯫ ꯀꯩꯝꯇ ꯍꯥꯞꯇꯦ ꯍꯥꯏ, ꯁꯟꯊꯤꯐꯥꯎ ꯍꯥꯞꯄꯤꯗꯦ ꯍꯥꯏꯁꯦ꯫ ꯄꯣꯠ ꯑꯣꯏꯔꯤꯁꯤ ꯌꯦꯡꯉꯨꯅꯦ꯫ ꯋꯥꯔꯨ ꯐꯨꯛꯄ ꯌꯥꯎꯕꯗ ꯊꯕꯥꯛꯀ ꯅꯥꯔ ꯁꯤꯔꯝꯅꯤ꯫ ꯋꯥꯔꯨ ꯐꯨꯛꯄꯗ ꯄꯄꯥꯒ ꯂꯣꯏꯅꯅ ꯋꯥꯔꯨ ꯐꯨꯛꯄꯗ ꯊꯕꯥꯛ ꯅꯥꯔ ꯁꯤꯔꯝꯒꯅꯤ꯫ ꯋꯥꯔꯝꯗꯣꯏꯅꯤꯅꯦ꯫ ꯉꯝꯖꯗꯕꯅꯤꯅ ꯁꯤꯈꯩꯁꯤꯗ ꯋꯥꯕꯤꯔꯨꯒꯤ ꯃꯀꯣꯟꯁꯤꯒ ꯌꯦꯡꯉꯨꯅꯦ꯫ ꯄꯣꯠꯁꯦ ꯑꯣꯏꯕꯨ ꯑꯣꯏꯔꯤꯅꯦ꯫ ꯇꯤꯜꯍꯧ ꯃꯅꯥꯒꯁꯨ ꯑꯗꯨꯝ ꯂꯩꯔꯤꯁꯦ ꯌꯦꯡꯉꯨ꯫ ꯐꯖꯔꯤ꯫ ꯑꯩꯈꯣꯏꯒꯤ ꯄꯨꯆꯤꯅꯤꯁꯦ, ꯄꯨꯆꯤ, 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 ꯄꯨꯆꯤ꯫ ꯀꯥꯏ ꯆꯠꯂꯤꯅꯣ ꯅꯪ? ꯅꯥꯄꯤ ꯆꯥꯒꯦ ꯍꯥꯏꯔꯣ ꯅꯪ ꯅꯣꯡꯉꯥꯜꯂꯛꯄꯒ? ꯆꯥꯛ ꯂꯥꯝꯃꯕꯣ? ꯅꯣꯡꯉꯥꯜꯂꯛꯄꯒ ꯅꯥꯄꯤ ꯆꯥꯏꯗꯣ? ꯑꯗꯨꯅ ꯑꯣꯟꯅꯕ꯫ ꯑꯩꯈꯣꯏ ꯄꯨꯡ ꯀꯩꯅꯣ, ꯑꯋꯥꯊꯕꯤ, ꯁꯤꯅ ꯀꯣꯏꯔꯪꯅꯕꯤ, ꯁꯣꯝꯗꯅ ꯑꯁꯥꯡꯕꯤ, ꯁꯤꯅ ꯄꯨꯗꯤꯅꯥ ꯁꯤꯗ ꯂꯩꯔꯦ꯫ ꯄꯨꯗꯤꯅꯥꯁꯤꯗꯤ ꯏꯔꯣꯝꯕꯒ ꯑꯗꯨꯝ ꯃꯅꯝ ꯅꯨꯡꯁꯤꯅ ꯍꯥꯎꯕꯅꯤꯅꯦ꯫ ꯁꯤꯗꯤ ꯈꯖꯤꯛ ꯄꯨꯈꯤꯅꯤ, ꯈꯨꯏꯔꯒꯁꯨ ꯅꯨꯡꯉꯥꯏꯔꯣꯏ꯫ ꯄꯨꯗꯤꯅꯥ ꯃꯌꯥꯝꯁꯦ ꯃꯇꯝ ꯐꯪꯒꯗ꯭ꯔꯥ ꯑꯗꯨꯅꯤ꯫ ꯍꯧꯖꯤꯛ ꯑꯩ ꯂꯣꯏꯁꯤꯜꯂꯒ ꯏꯔꯨꯔꯒ ꯆꯥꯛ ꯀꯥꯝꯁꯤꯟꯒꯦ, ꯀꯩ ꯀꯩ ꯇꯧꯕ ꯌꯦꯡꯒꯦ꯫ ꯑꯗꯨꯒ ꯁꯣꯝꯗꯁꯨ ꯆꯠꯇꯣꯏꯃꯤꯅ ꯑꯩꯈꯣꯏ ꯖꯨꯕꯤꯁꯦ ꯌꯥꯝ ꯊꯨꯝꯕꯅꯤꯁꯦ꯫ ꯖꯨꯕꯤ ꯅꯍꯥꯟ ꯂꯨꯍꯣꯡꯕꯩꯁꯨ ꯃꯌꯥꯝ ꯄꯤꯔꯛꯑꯦ꯫ ꯁꯤꯒ ꯍꯧꯖꯤꯛ ꯃꯆꯥ ꯃꯆꯥ ꯐꯪꯒꯠꯂꯛꯏ꯫ ꯃꯆꯥ ꯃꯆꯥ ꯉꯥꯛꯇ ꯉꯥꯏꯔꯦꯗ꯫ ꯄꯅꯥ ꯃꯌꯥꯝꯗꯤ ꯂꯣꯏ ꯃꯨꯜꯂꯦ ꯑꯗꯨ꯫ ꯄꯅꯥ ꯃꯌꯥꯝꯁꯦ ꯉꯥꯡꯂꯤ ꯉꯥꯡꯂꯤ ꯇꯧꯅ ꯂꯣꯏ ꯀꯩꯅꯣ ꯇꯧꯔꯦ꯫ ꯏꯪꯉꯕꯅꯦ ꯑꯅꯤ ꯏꯗꯣ꯫ ꯏꯪꯉꯕꯅꯦꯅ꯫ ꯏꯪꯉꯦ ꯇꯧꯔꯤꯁꯤ ꯌꯦꯡꯉꯨꯅꯦ꯫ ꯏꯪꯉꯤ, ꯍꯨꯏ ꯐꯥꯎꯗ ꯆꯤꯡꯁꯤꯜꯂꯦ꯫ ꯂꯣꯏꯁꯤꯜꯂꯒꯦ, ꯂꯣꯏꯁꯤꯜꯂꯒꯦ꯫ ꯑꯩꯈꯣꯏꯒꯤ ꯁꯅꯥ ꯃꯇꯨꯝ ꯃꯅꯤ ꯃꯇꯨꯝꯒꯤ ꯃꯥꯒꯤ ꯁꯅꯥ ꯂꯩꯄꯥꯛ, ꯃꯥꯒꯤ ꯊꯋꯥꯏ꯫ ꯑꯩꯈꯣꯏ ꯆꯨꯉꯧꯁꯤ ꯎꯔꯛꯇꯦ꯫ ꯆꯨꯉꯧ ꯂꯣꯏ ꯖꯥꯠꯂꯕꯣ? ꯂꯥꯏꯒꯤꯅꯦꯅ ꯍꯥꯞꯄꯕꯣ? ꯁꯤꯅ ꯀꯥꯏꯗꯒꯤ? ꯑꯩꯈꯣꯏꯗꯩ꯫ ꯑꯗꯣ ꯀꯗꯥꯏꯗꯒꯤ? ꯎꯗꯤ ꯎꯔꯛꯇꯦ꯫ ꯅꯪ ꯀꯛꯊꯠꯂꯦ, ꯑꯁꯣꯝ ꯅꯥꯀꯟꯗꯤ ꯕꯤꯔꯨꯗꯣ꯫ ꯑꯌꯥ, ꯑꯃꯐꯥꯎ ꯂꯩꯇ꯭ꯔꯦ꯫ ꯑꯩꯈꯣꯏ ꯄꯥꯁꯤꯅ ꯌꯦꯡꯉꯨꯅꯦ, ꯂꯥꯏꯄꯣꯠꯀꯤ ꯁꯦꯝꯕꯒꯤ ꯆꯥꯡꯕꯨꯗꯤ ꯆꯪꯉꯣꯏꯕ, ꯑꯗꯣ ꯂꯩꯔꯤꯕ ꯄꯥꯝꯕꯤ ꯃꯔꯤꯈꯛ ꯋꯥꯕꯤꯔꯨ ꯑꯗꯨ ꯀꯩꯅꯣ ꯑꯣꯏꯅ ꯍꯧꯖꯕ ꯆꯨꯁꯦ ꯂꯣꯏ ꯌꯥꯟꯊꯠꯂꯦ꯫ ꯄꯤꯅꯤ ꯍꯥꯏꯅ꯫ ꯌꯦꯡꯉꯨꯅꯦ, ꯑꯩꯈꯣꯏꯒꯤ ꯐꯦꯃꯤꯂꯤꯁꯦ, ꯑꯩꯈꯣꯏ ꯐꯦꯃꯤꯂꯤꯁꯦ ꯌꯥꯝꯗ꯭ꯔꯥ? ꯅꯨꯡꯁꯤꯕꯅ ꯃꯣꯏ ꯇꯔꯨꯛꯁꯦ ꯌꯦꯡꯉꯨꯅꯦ꯫ ꯏꯃꯥ ꯆꯥꯃꯤꯟꯅꯔꯤꯗꯣ ꯆꯞ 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 ꯆꯞ꯫ ꯅꯨꯡꯁꯤꯕꯅ꯫ ꯑꯉꯧꯕꯗꯣ ꯑꯩꯅ ꯄꯤꯛꯏꯉꯩꯗ ꯉꯧꯔꯣꯛ ꯉꯧꯗꯣꯏ ꯃꯥꯅꯤ ꯈꯜꯂꯤ꯫ ꯑꯉꯧꯕꯅꯕꯨꯗꯤ ꯅꯝꯃꯤꯗ꯫ ꯀꯩꯅꯣ ꯈꯤꯇꯪ ꯉꯥꯡꯂꯞ ꯇꯧꯕ ꯑꯃ ꯈꯤꯇꯪ ꯌꯥꯜꯂꯤꯁꯤ ꯌꯦꯡꯉꯨ, ꯃꯅꯥꯒ ꯃꯅꯒꯟꯒꯗ꯫ ꯏꯄꯥ, ꯅꯨꯡꯁꯤꯕꯅ꯫ ꯁꯦ, ꯁꯦ꯫ ꯆꯥꯔꯤꯗꯣ ꯃꯣꯏ ꯍꯥꯎꯅ ꯆꯥꯖꯔꯤ꯫ ꯆꯥꯔꯣ, ꯆꯥꯔꯣ, ꯑꯃꯒ ꯑꯃꯒ ꯃꯨꯟꯅꯔ ꯆꯥꯏ ꯌꯦꯡꯉꯨꯅꯦ꯫ ꯅꯨꯡꯁꯤꯕꯅ ꯀꯩꯅꯣꯅꯦ꯫ ꯆꯥꯔꯣ, ꯆꯥꯔꯣ, ꯑꯩ ꯊꯦꯡꯉꯅꯤ꯫ ꯅꯣꯏꯒ ꯂꯩꯃꯤꯟꯅꯕ ꯌꯥꯗ꯭ꯔꯦ ꯌꯥꯝ ꯀꯨꯏꯅ꯫ ꯀꯣꯕꯤ ꯊꯥꯗꯔꯤꯗꯣ, ꯀꯣꯕꯤ ꯁꯣꯝ ꯅꯥꯀꯟꯗ ꯁꯨꯝ ꯌꯥꯝꯃꯤ꯫ ꯀꯣꯕꯤꯒ ꯇꯣꯉꯥꯟꯅꯒ ꯂꯩ ꯃꯣꯏꯒꯤ ꯄꯤꯖꯅꯕ ꯑꯃ ꯑꯃ ꯂꯣꯏꯅ꯫ ꯕꯥꯏ ꯕꯥꯏ꯫ ꯃꯌꯥꯝ ꯑꯌꯨꯛꯀꯤ ꯏꯔꯨꯖ ꯂꯣꯏꯔꯦ, ꯑꯗꯨꯒ ꯀꯩꯅꯣ ꯇꯧꯔꯦ, ꯆꯥꯛ ꯊꯣꯡꯕꯁꯨ ꯂꯣꯏꯔꯦ꯫ ꯑꯗꯣ ꯏꯔꯣꯟꯖꯜꯂꯦꯕ, ꯏꯔꯣꯟꯖꯜꯂꯒ ꯉꯥ ꯃꯌꯥꯝ, ꯉꯥ ꯂꯩ ꯍꯥꯏꯅꯅꯦ ꯏꯔꯣꯟꯖꯜꯂꯦ꯫ ꯑꯌꯨꯛꯁꯤꯗꯤ ꯏꯪꯊꯝꯊꯥꯁꯦ ꯏꯔꯣꯟꯕꯅ ꯍꯥꯎꯕꯅꯦꯅ꯫ ꯁꯤꯗ ꯂꯩꯔꯦ, ꯑꯩ ꯂꯣꯏꯁꯤꯜꯂꯒꯦ ꯇꯧꯔꯦꯕ ꯃꯌꯥꯝ꯫ ꯁꯤꯅꯤ ꯑꯩꯅ ꯏꯟꯗꯣꯏꯁꯦ꯫ ꯁꯤꯒꯤ ꯁꯨꯠꯁꯤꯒ, ꯑꯗꯩ ꯑꯁꯤ ꯕ꯭ꯂꯥꯎꯁꯁꯤꯒ꯫ ꯕ꯭ꯂꯥꯎꯁꯁꯦ ꯌꯥꯝ ꯊꯤꯅ ꯄꯥꯝꯕꯅꯦ ꯑꯩꯅ꯫ ꯁꯤ ꯕ꯭ꯂꯥꯎꯁꯁꯦ ꯄꯨꯝꯅꯃꯛꯇꯒꯤ ꯈꯣꯏꯗꯥꯖꯔꯦ꯫ ꯑꯩꯒꯤ ꯕ꯭ꯂꯥꯎꯁ ꯂꯩꯕ ꯄꯨꯝꯅꯃꯛꯇꯒꯤ ꯈꯪꯗꯦ, ꯑꯩꯅ ꯈ꯭ꯋꯥꯏꯗꯒꯤ ꯉꯥꯎꯖꯕ ꯕ꯭ꯂꯥꯎꯁꯁꯦ ꯁꯤ ꯑꯣꯏꯗꯣꯔꯤꯃꯤ꯫ ꯄꯄꯥꯅ ꯉꯥꯎꯖꯔꯤꯕꯣꯔꯦ ꯕ꯭ꯂꯥꯎꯁꯁꯦ꯫ ꯁꯤ ꯕ꯭ꯂꯥꯎꯁꯁꯦ ꯃꯆꯨꯁꯦ ꯑꯩꯅ ꯌꯥꯝ ꯄꯥꯝꯃꯤꯕꯁꯦ꯫ ꯑꯗꯒꯤ ꯃꯥꯒꯤ ꯇꯧꯔꯛꯏꯁꯦ ꯑꯩꯅ ꯍꯥꯏꯈꯤꯕ ꯄꯦꯖꯇꯣ ꯁꯤ ꯃꯤꯁ ꯇꯤꯁꯇꯩꯅꯤ꯫ ꯁꯣꯅꯥꯂꯤꯗ ꯑꯗꯨꯝ ꯑꯩꯅ ꯍꯥꯏꯔꯦ, ꯁꯤꯒꯤ ꯃꯦꯆꯤꯡꯗꯅꯦ ꯀꯩꯅꯣ ꯇꯧꯔꯒ, ꯀꯟꯇ꯭ꯔꯥꯁ ꯇꯧꯔꯒ ꯕꯤꯠꯁꯁꯦ ꯋꯥꯔꯛ ꯇꯧꯕꯤꯔꯛꯑꯣ ꯍꯥꯏꯅ꯫ ꯑꯗꯣ ꯃꯥꯅ ꯈꯪꯅ ꯑꯗꯨꯝ ꯇꯧꯔꯛꯑꯣ ꯍꯥꯏꯅ ꯍꯥꯏꯗꯣ, ꯃꯥ ꯌꯥꯝ ꯐꯖꯅ ꯗꯤꯖꯥꯏꯟꯒꯁꯦ ꯄꯥꯝꯃꯦ ꯃꯥꯅ ꯇꯧꯔꯛꯏꯁꯦ꯫ ꯌꯥꯝ ꯄꯥꯝꯃꯦ꯫ ꯁꯤꯗ ꯂꯩꯔꯦ ꯃꯌꯥꯝ, ꯄꯦꯖꯇꯨꯁꯨ ꯑꯗꯨꯝ ꯃꯦꯟꯁꯟ ꯇꯧꯖꯔꯝꯃꯒꯦ꯫ ꯂꯣꯏꯁꯤꯜꯂꯒꯦ ꯃꯌꯥꯝ, ꯊꯦꯡꯉꯅꯤ꯫ ꯂꯩ ꯂꯦꯡꯕ ꯍꯧꯒꯠꯇꯦ ꯇꯧꯅꯔꯝꯃꯗ꯭ꯔꯥ ꯀꯩꯅꯣ, 8 ꯇꯥꯒꯗꯤ ꯇꯧꯔꯦ꯫ ꯃꯝꯃꯤ꯫ ꯁꯤꯒꯅ ꯏꯪꯕ ꯍꯦꯜꯂꯤ ꯃꯃꯥꯒ ꯑꯩꯒꯗꯨ꯫ ꯁꯤꯒꯅ ꯑꯗꯨꯝ ꯏꯕꯥꯅꯤ꯫ ꯃꯃꯥꯒ ꯑꯩꯒ ꯆꯠꯂꯤ꯫ ꯍꯧꯖꯤꯛ ꯊꯣꯡꯒꯥꯟꯗꯅꯤ ꯖꯥꯡ ꯖꯥꯡ ꯆꯠꯂꯦ ꯏꯕꯥꯅꯤ꯫ ꯀꯩꯅꯣ ꯇꯧꯅꯤ, ꯂꯩ ꯂꯦꯡꯗꯣꯏꯗꯣ ꯑꯩꯈꯣꯏ ꯆꯤꯆꯦꯒꯤ ꯃꯆꯟꯅꯨꯄꯤꯗꯣ, ꯑꯩꯈꯣꯏ ꯂꯩꯁꯥꯕꯤ ꯐꯖꯕꯤꯗꯣ ꯂꯥꯛꯇꯣꯏꯅꯤ, ꯃꯥ ꯀꯦꯔꯤ ꯍꯥꯏ꯫ ꯑꯗꯣ ꯃꯣꯏꯅꯗꯤ ꯉꯜꯂꯤ, 9ꯗꯒꯤ ꯂꯩ ꯂꯦꯡꯒꯗ꯭ꯔꯥ ꯍꯥꯏ ꯉꯥꯡꯉꯛꯏ ꯈꯪꯕ꯫ ꯉꯥꯏꯔꯝꯃꯨ, ꯆꯠꯃꯤꯟꯅꯁꯤ ꯍꯥꯏ꯫ ꯉꯥꯏꯗ꯭ꯔꯦ, ꯑꯩꯈꯣꯏ ꯍꯥꯟꯅ ꯆꯠꯂꯦ꯫ ꯑꯗꯣ ꯀꯌꯥꯝ ꯋꯥꯠꯂꯤꯕꯗꯣ ꯈꯪꯍꯜꯂꯛꯑꯣ ꯍꯥꯏꯅ ꯍꯥꯏꯔꯛꯑꯦꯕ꯫ ꯄꯄꯥꯁꯨ ꯆꯥꯛ ꯆꯥꯍꯧꯔꯤ꯫ ꯆꯥꯛꯀ ꯊꯣꯡ ꯈꯣꯠꯇꯅ ꯂꯣꯏꯔꯦ꯫ ꯑꯗꯩ ꯑꯩꯒ ꯃꯃꯥꯒꯗꯤ ꯀꯩꯅꯣ, ꯂꯣꯀꯦꯜ ꯕꯣꯏꯜ ꯇꯧꯗꯅ ꯆꯥꯔꯛꯑꯦ꯫ ꯃꯦꯒꯤ ꯆꯥꯔꯛꯑꯦ꯫ ꯆꯥꯛꯇꯤ ꯆꯥꯅꯤꯡꯗꯦꯕ ꯍꯧꯖꯤꯛ꯫ ꯍꯣꯔꯦꯟ ꯑꯣꯏꯅ ꯌꯦꯡꯍꯜꯂꯒꯦ ꯃꯌꯥꯝ, ꯑꯥ ꯌꯧꯔꯒ ꯑꯃꯨꯛ ꯌꯦꯡꯍꯜꯂꯛꯑꯒꯦ꯫ ꯍꯣꯏꯅꯦ, ꯉꯔꯥꯡ ꯂꯥꯛꯏꯅꯤ꯫ ꯍꯣꯔꯦꯟꯅꯦ ꯆꯤꯆꯦ ꯑꯗꯨꯝ ꯍꯥꯏꯔꯛꯀꯅꯤ꯫ ꯍꯣꯔꯦꯟ ꯃꯧ ꯊꯤꯟꯕꯗ ꯑꯥꯗ ꯏꯟꯖꯜꯂꯝꯗꯧꯔꯕꯅꯤ꯫ ꯃꯣꯏꯁꯨ ꯍꯌꯦꯡ ꯅꯨꯄꯥꯅꯤ ꯂꯨꯍꯣꯡꯕ꯫ ꯃꯆꯥ꯫ ꯃꯅꯥꯎ ꯅꯨꯄꯥꯒꯤ꯫ ꯅꯨꯡꯉꯥꯏꯔꯤꯕꯣ? ꯍꯥ? ꯑꯗꯨꯅꯦ ꯒꯥꯔꯤꯗꯩ ꯂꯪꯊꯔꯅꯤ, ꯍꯣꯔꯦꯟ ꯂꯪꯊꯔꯅꯤ ꯑꯩ꯫ ꯗꯦꯀꯣꯔꯦꯁꯟ ꯄꯨꯔꯥ ꯂꯣꯏꯔꯝꯃꯦ꯫ ꯂꯥꯛꯑꯦ, ꯂꯥꯛꯑꯦ꯫ ꯄꯨꯔꯥ ꯂꯣꯏꯔꯝꯃꯦꯁꯦ꯫ ꯐꯖꯔꯦ, ꯐꯖꯔꯦ꯫ ꯐꯖꯩ꯫ ꯀꯩ ꯆꯥꯔꯒꯦ? ꯄꯨꯔꯤ ꯆꯥꯔ ꯍꯧꯖꯤꯛꯇ ꯂꯥꯛꯏꯔꯣ? ꯍꯧꯖꯤꯛꯇ ꯊꯨꯡꯉꯔꯤꯃꯤ꯫ ꯆꯤꯆꯦ ꯂꯥꯛꯑꯦ꯫ ꯆꯤꯆꯦ, ꯑꯝꯇ ꯌꯦꯡꯉꯨꯅꯦ꯫ ꯑꯩꯈꯣꯏ ꯆꯤꯆꯦ꯫ ꯃꯃꯥꯏ ꯐꯖꯕꯅ ꯂꯣꯏꯔꯝꯃꯦ꯫ ꯍꯥꯎ꯫ ꯐꯅꯦꯛ ꯁꯦꯠꯄꯤ꯫ ꯐꯅꯦꯛ ꯁꯦꯠꯄꯤꯌꯨ ꯍꯥꯏꯔꯣ? ꯍꯣꯏ, ꯍꯣꯏ꯫ ꯅꯝꯃꯒꯤ ꯐ꯭ꯔꯦꯟ ꯉꯥꯛꯇꯅꯤ꯫ ꯃꯣꯏꯗꯤ ꯐꯅꯦꯛꯇꯣ ꯑꯍꯥꯟꯕ ꯁꯦꯠꯇꯣꯏꯅꯤ, ꯍꯩꯇꯦ꯫ ꯈꯦꯠꯅꯔꯦ ꯑꯗꯣ ꯃꯌꯥꯝ ꯂꯣꯏꯅ, ꯅꯝꯃꯒꯤ ꯐ꯭ꯔꯦꯟꯁꯤꯡ ꯂꯣꯏꯅ ꯌꯥꯝꯃꯤ꯫ ꯍꯟꯗꯛ ꯈꯔ ꯊꯣꯛꯈ꯭ꯔꯦ꯫ ꯂꯣꯏꯅ ꯁꯦꯠ ꯑꯣꯏꯗꯣꯏꯅꯤꯁꯦ, ꯒ꯭ꯔꯤꯟ, ꯒ꯭ꯔꯤꯟ, ꯒ꯭ꯔꯤꯟ ꯁꯦꯠ꯫ ꯁꯤꯅ ꯐꯤ ꯑꯣꯏꯅ ꯂꯥꯛꯇꯣꯏꯅꯤ꯫ ꯅꯝꯃ ꯁꯤ ꯋꯥꯡꯈꯩꯁꯤꯅꯤꯀꯣ ꯏꯟꯗꯣꯏꯗꯣ? ꯌꯦꯡꯉꯨꯅꯦ ꯅꯃꯁꯤꯗ꯫ ꯑꯝꯇ ꯌꯦꯡꯉꯝꯃꯨꯅꯦ ꯃꯃꯤꯠꯇꯣ꯫ ꯌꯥꯔꯦ, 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 ꯌꯥꯔꯦ꯫ ꯌꯦꯡꯉꯣ, ꯍꯧꯒꯠꯂꯛꯑꯦ꯫ ꯑꯩꯈꯣꯏ ꯆꯦ ꯅꯨꯡꯁꯤꯕꯤꯁꯦ, ꯆꯤꯆꯦ ꯐꯥꯎꯏꯅꯤ ꯀꯁꯥꯔꯗ꯫ ꯑꯩꯈꯣꯏꯒꯤ ꯍꯌꯦꯡ ꯂꯨꯍꯣꯡꯗꯣꯏꯁꯤꯁꯨ ꯆꯤꯆꯦ ꯑꯗꯨꯝ ꯐꯪꯅꯗꯣꯏꯅꯤ꯫ ꯑꯩꯒꯗꯤ ꯎꯅꯕꯁꯦ ꯂꯨꯍꯣꯡꯐꯝꯗ ꯎꯅ ꯇꯥꯏ, ꯏꯆꯦ꯫ ꯎꯅ ꯇꯥꯔꯦ꯫ ꯆꯤꯆꯦ ꯂꯥꯛ ꯉꯝꯃꯔꯣꯏ, ꯁꯣꯝꯗ ꯍꯥꯏꯕꯗ ꯃꯥ ꯉꯝꯃꯔꯣꯏ꯫ ꯑꯗꯣ ꯑꯩ ꯋꯥ ꯑꯃ ꯍꯪꯒꯦ꯫ ꯑꯩꯈꯣꯏ ꯃꯧꯁꯨꯅꯦ, ꯑꯩꯈꯣꯏꯒꯤ ꯀꯩꯅꯥꯁꯨ ꯀꯦꯗꯣꯏꯅꯤ ꯏꯆꯦꯅ꯫ ꯗꯣ ꯀꯥꯇꯤ ꯔꯦꯗꯤ ꯂꯩꯔꯦ ꯁꯦ꯫ ꯊꯣꯡ ꯊꯥꯛꯄꯒꯤꯁꯦ ꯁꯣꯝꯗ ꯑꯣꯏꯅ ꯇꯧꯔꯦ ꯑꯩꯅ ꯃꯣꯏꯒꯤꯁꯦ꯫ ꯁꯤꯗ ꯄꯨꯈ꯭ꯔꯤ ꯆꯠꯐꯝꯅꯤ, ꯍꯥꯟꯅꯒꯤ ꯂꯩꯔꯝꯕꯅꯤ꯫ ꯆꯥꯐꯝꯁꯤꯗ ꯂꯩꯔꯦ, ꯌꯥꯝ ꯐꯖꯅ ꯗꯦꯀꯣꯔꯦꯁꯟ ꯇꯧꯔꯝꯃꯦ꯫ ꯉꯥꯏꯈꯣ, ꯅꯪꯒꯤ ꯊꯣꯛꯂꯛꯀꯅꯤ꯫ ꯄꯄꯟ꯫ ꯄꯟꯗꯣ꯫ ꯃꯦꯝ꯫ ꯑꯣ꯫ ꯚꯤꯗꯤꯑꯣ ꯂꯧꯔꯤ꯫ ꯗꯗꯥꯁꯦ ꯑꯩ ꯂꯨꯍꯣꯡꯕꯗ ꯇꯧꯈꯤꯕꯗꯨꯅꯦ꯫ ꯁꯔꯃꯥ ꯀꯦꯇꯔꯤꯡ ꯍꯥꯏꯅ ꯂꯩꯕꯗꯣ ꯃꯌꯥꯝꯅꯁꯨ ꯈꯪꯅꯔꯦ ꯂꯣꯏꯅ꯫ ꯀꯩ ꯀꯩ ꯃꯊꯦꯜꯅꯣ? ꯍꯧꯖꯤꯛ ꯕꯥꯎ, ꯑꯗꯨꯗꯩ ꯄꯥꯞꯗꯥ꯫ ꯑꯧ꯫ ꯉꯥ꯫ ꯊꯣꯡꯕ ꯂꯣꯏꯔꯛꯑꯦ ꯍꯥꯏꯐꯦꯠ꯫ ꯑꯩꯒꯤ ꯂꯣꯏꯔꯦ꯫ ꯑꯩ ꯂꯧꯊꯣꯛꯇꯗꯤ ꯅꯨꯡꯉꯥꯏꯔꯣꯏ, ꯁꯦꯟꯗꯜ ꯇꯣꯡꯕꯒꯤ꯫ ꯑꯩꯒꯤ ꯂꯣꯏꯔꯦ꯫ ꯑꯣ꯫ ꯊꯣꯡ ꯊꯥꯛꯄ ꯂꯣꯏꯔꯦ ꯑꯌꯨꯛꯀꯤ꯫ ꯍꯣꯔꯦꯟꯒꯤ ꯙꯃꯥꯟ ꯄꯥꯔꯇꯤ ꯂꯥꯛꯑꯒ ꯄꯤꯖꯕꯁꯦ ꯄꯨꯔꯤ ꯇꯧꯗꯣꯏꯔꯣ, ꯀꯩ ꯇꯧꯗꯣꯏꯅꯣ? ꯙꯃꯥꯟꯒꯤ ꯆꯥꯛ꯫ ꯙꯃꯥꯟꯒꯤ ꯆꯥꯛ ꯑꯣꯏꯅ ꯇꯧꯗꯣꯏꯕ? ꯕꯥꯎꯒ ꯀꯩꯅꯣ ꯄꯥꯞꯗꯥꯒ꯫ ꯑꯣ, ꯕꯥꯎꯒ ꯄꯥꯞꯗꯥꯒ ꯑꯣꯏꯅ ꯊꯣꯡꯉꯅꯤ ꯑꯩ ꯙꯃꯥꯟꯒꯤ꯫ ꯌꯥꯔꯦ, ꯆꯠꯂꯨꯈꯤꯒꯦ꯫ ꯁꯨꯃꯥꯏꯅ ꯇꯧ꯫ ꯁꯥꯏꯠꯇ ꯑꯝꯇ, ꯁꯥꯏꯠꯇ ꯑꯝꯇ ꯌꯦꯡꯉꯣ꯫ ꯂꯩ ꯂꯦꯡꯕꯒꯤ ꯄꯣꯠ ꯆꯩꯁꯨ ꯀꯩꯝ ꯊꯝꯗ꯭ꯔꯤꯗꯨꯒ꯫ ꯁꯤꯒ ꯂꯩꯔꯦ, ꯁꯤꯒ ꯂꯩꯔꯦ, ꯁꯤꯒ ꯂꯩꯔꯦ꯫ ꯁꯪꯒꯣꯝ ꯈꯔ ꯇꯧꯔꯒ ꯃꯆꯨ ꯈꯔ ꯑꯩ ꯍꯣꯔꯦꯟ ꯍꯥꯏꯔꯛꯀꯦ꯫ ꯁꯤ ꯑꯃ ꯑꯃꯗ ꯂꯩꯔꯦ, ꯑꯒꯔꯕꯇꯤ ꯀꯩꯀꯩ ꯑꯈꯨꯠꯄ ꯑꯃ ꯂꯣꯏ ꯁꯨꯔꯦ꯫ ꯍꯥꯞꯄꯒꯅꯦ꯫ ꯑꯩꯈꯣꯏꯅ ꯈꯨꯟꯁꯤꯒꯤ ꯑꯍꯟ ꯑꯣꯏꯗꯅ ꯃꯥꯏ ꯅꯛꯁꯟꯁꯤꯀꯣ꯫ ꯋꯥꯟ, ꯇꯨ, ꯑꯃꯁꯤ ꯋꯥꯠꯂꯦ, ꯑꯁꯣꯝꯒꯤꯁꯦ꯫ ꯅꯪ ꯈꯤꯇꯪ ꯁꯣꯝ, ꯑꯝꯇꯪ ꯂꯧꯒꯦꯀꯣ꯫ ꯋꯥꯟ, ꯇꯨ, ꯑꯦꯟ ꯁ꯭ꯃꯥꯏꯜ꯫ ꯅꯣꯛꯁꯦ, ꯀꯩꯅꯥꯁꯦ ꯑꯝꯇꯪ ꯁ꯭ꯃꯥꯏꯜ ꯇꯧꯁꯦ꯫ ꯑꯩꯈꯣꯏ ꯃꯧꯒꯤ ꯅꯪ ꯈꯤꯇꯪ ꯆꯠꯈꯠꯂꯣ, ꯅꯪ ꯈꯤꯇꯪ ꯆꯠꯈꯠꯂꯣ꯫ ꯐꯤꯔꯣꯟꯁꯤꯡꯁꯦ ꯁꯦꯠꯄꯗ ꯏꯕꯣ꯫ ꯆꯠꯈꯠꯂꯣ, ꯃꯥꯁꯦ꯫ ꯃꯥꯁꯦ꯫ ঐ, ফ্ৰণ্টত ল'বি দেই, ফ্ৰণ্টত ল'বি। তাত ফ্ৰণ্টত চেলফি, সেইটো পাৰ্টটো। ꯃꯦꯠ, ꯐꯛ ꯄꯨꯔ ꯊꯣꯛꯑꯣ꯫ मैंने वीडियो बनाएगा, हाँ। ꯁꯪꯕꯥꯟꯅꯕꯤꯁꯦꯕ ꯄꯨꯝꯅꯃꯛ ꯂꯥꯛꯑꯣ ꯍꯥꯏꯈ꯭ꯔꯦ꯫ इधर, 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 ꯁꯪꯕꯥꯟꯅꯕꯤ, इधर। ꯁꯪꯕꯥꯟꯅꯕꯤ꯫ ꯁꯤꯗ ꯀꯦꯃꯦꯔꯥꯗ, camera, camera, main camera. One, two, three, one more. ꯃꯥꯏ ꯅꯛꯁꯟꯁꯤꯀꯣ, ꯑꯗꯣ ꯈꯤꯇꯪꯗ ꯆꯤꯡꯊꯧꯀꯣ, ꯅꯣꯏ ꯃꯥꯏ ꯎꯅꯕꯀꯣ꯫ Smile, one, two, three. ꯅꯪꯗ ꯆꯤꯡꯊꯧ꯫ One, two, one, two, go. ꯅꯦꯅꯦ꯫ ꯑꯩ ꯕꯤꯠ ꯈꯔ ꯁꯤꯔꯦ ꯀꯧꯔꯦ, ꯅꯦꯅꯦ ꯀꯧꯔꯦ꯫ ꯍꯣꯏꯃꯥ꯫ ꯔꯦꯗꯤ? ꯅꯦꯅꯦ ꯀꯧꯔꯛꯀꯅꯨꯀꯣ꯫ ꯅꯦꯅꯦ ꯀꯧꯅꯨ꯫ One, two, three. ꯏꯟꯗꯣꯟ ꯀꯧ꯫ ꯀꯜꯂꯣ꯫ ꯉꯥꯏꯈꯣꯀꯣ, ꯉꯥꯏꯈꯣꯀꯣ꯫ ꯃꯃꯥ, ꯌꯦꯡꯉꯧꯅꯦ꯫ ꯁꯤꯗ ꯄꯨꯟꯅ ꯌꯦꯡꯉꯧꯅꯦ ꯑꯝꯇ꯫ ꯌꯦꯡꯉꯣ, ꯐꯝꯃꯣ, ꯌꯦꯡꯉꯣ꯫ ꯐꯩꯅ, ꯐꯩꯅ, ꯑꯗꯨꯝ ꯐꯩꯅ꯫ ꯁꯣꯝꯗ, ꯁꯣꯝꯗ, ꯁꯣꯝꯗ ꯑꯣꯜꯂꯨ, ꯁꯣꯝꯗ꯫ ꯁꯣꯝꯗ, ꯁꯣꯝꯗ ꯐꯩꯌꯨ꯫ ꯁꯣꯝꯗ ꯐꯩꯌꯨ꯫ ꯌꯥꯔꯦ꯫ ꯁꯤꯗꯒꯤ ꯋꯥꯈꯜꯂꯦ꯫ ꯚꯥꯞꯅ? ꯅꯪ ꯂꯧꯍꯜꯂꯣ꯫ ꯁꯤꯗꯅꯦ, ꯁꯤꯗꯩꯅꯦ ꯂꯩ ꯑꯃꯈꯛꯇ ꯆꯪꯉꯦ꯫ ꯀꯧꯋꯣ ꯂꯥꯛꯑꯣ꯫ ꯑꯗꯨ ꯑꯗꯨꯃꯥꯏꯅ ꯄꯥꯏꯕꯤꯀꯣ꯫ ꯆꯨꯝꯃꯦ, ꯆꯨꯝꯃꯦ, ꯆꯨꯝꯃꯦ꯫ ꯉꯥꯏꯈꯣ, ꯉꯥꯏꯈꯣ꯫ ꯑꯩꯈꯣꯏ ꯕꯤꯇꯨ ꯌꯥꯎꯔꯦ꯫ ꯕꯤꯇꯨ ꯌꯥꯎꯔꯦ꯫ ꯌꯥꯎꯔꯦ ꯁꯤꯒ꯫ ꯐꯅꯦꯛ ꯎꯍꯜꯂꯨ ꯍꯥꯏꯔꯣ? ꯃꯊꯪ ꯂꯧꯔꯁꯦ, ꯃꯊꯪ ꯂꯧꯔꯁꯦ, ꯂꯦꯡꯖꯜꯂꯣ꯫ ꯌꯥꯅꯤ, ꯌꯥꯅꯤ꯫ ꯃꯊꯪ ꯂꯧꯈꯠꯂꯣ꯫ ꯑꯃꯇꯪ ꯍꯥꯏꯗꯣ꯫ ꯆꯨꯝꯃꯦꯅꯦ꯫ আমার নানি, ও ভাগ্নি বিয়া আজকে। আমি বিয়া জায়গাত আছে। দিছে, তারা লাগাইবা গেছে নি? হ্যাঁ, ঠিক আছে। ꯀꯀꯥ, ꯆꯥꯛꯁꯦ ꯈꯔ ꯈꯔ ꯇꯧꯅ ꯄꯤꯖꯈꯠꯄ ꯌꯥꯔꯅꯤ꯫ ꯌꯥꯔꯗ꯭ꯔꯣ? ꯃꯤ ꯊꯥꯖꯜꯂꯒꯦ? ꯊꯥꯖꯜꯂꯣ꯫ ꯅꯠꯇ꯭ꯔꯗꯤ ꯊꯦꯡꯉꯅꯤ꯫ ꯑꯩꯈꯣꯏꯅ ꯆꯥꯗꯣꯔꯤ ꯑꯗꯨꯝ ꯆꯥꯛ ꯐꯣꯡ ꯐꯣꯡ ꯆꯥꯕꯁꯦ꯫ ꯏꯅꯝꯃ! ꯏꯅꯝꯃ! ꯁꯤ ꯑꯃ ꯂꯧꯁꯟꯈ꯭ꯔꯣ꯫ ꯑꯩꯈꯣꯏ ꯃꯤ ꯑꯍꯨꯝꯗꯅꯤ꯫ ꯏꯅꯝꯃ ꯑꯉꯥꯡꯅꯤꯁꯦ ꯑꯅꯤꯃꯛ, ꯑꯅꯤꯃꯛꯗꯣ ꯑꯇꯣꯝꯕꯁꯤꯅ ꯍꯦꯟꯅ ꯅꯨꯡꯁꯤꯕꯅꯤ, ꯅꯨꯡꯁꯤꯗꯣ ꯌꯦꯡꯉꯨꯁꯦ꯫ ꯁꯅꯥꯊꯣꯏ, ꯁꯤꯒ, ꯁꯤꯒ, ꯁꯤꯒ꯫ ꯆꯥꯗ, ꯆꯥꯗ꯫ ꯃꯌꯥꯝꯗ꯫ ꯌꯥ꯫ ꯇꯧꯏꯁꯤ ꯌꯦꯡꯉꯨ꯫ ꯏꯅꯝꯃ ꯃꯈꯨꯠꯇꯣ ꯊꯣꯛꯎꯅꯦ, ꯑꯉꯥꯡꯗꯤ ꯃꯃꯥꯏ ꯀꯅꯥ ꯊꯥꯖꯔꯛꯏ ꯀꯅꯥ? ꯁꯦ꯫ ꯅꯨꯡꯁꯤꯕꯅ꯫ ꯑꯍꯟꯁꯤꯗꯤ ꯄꯥꯈꯪ ꯐꯥꯅ ꯂꯩꯔꯝꯃꯦ꯫ ꯑꯗꯩ ꯑꯃꯅ ꯐꯣꯟꯗ ꯕꯤꯖꯤꯅꯤꯁꯦ꯫ Busy person. Busy person. ꯃꯁꯤꯅ ꯃꯈꯣꯟ ꯇꯥꯈ꯭ꯔꯦ ꯄꯨꯔꯥ꯫ ꯁꯗꯥ ꯃꯀꯣꯛ ꯅꯝꯃꯤꯁꯤ ꯌꯦꯡꯉꯨꯗꯣꯏꯁꯦ꯫ ꯍꯣꯔꯦꯟ ꯁꯤꯅꯕꯒꯤ ꯃꯌꯥꯝꯗꯣ꯫ ꯃꯃꯥꯁꯨ ꯂꯥꯛꯑꯦ ꯑꯗꯨ꯫ ꯑꯩꯈꯣꯏ ꯆꯥꯛ ꯆꯥꯔꯅꯤ ꯍꯥꯟꯅ꯫ ꯃꯃꯥ ꯂꯥꯛꯑꯣ ꯁꯤꯗ꯫ ꯄꯟꯗꯧ ꯆꯤꯆꯦ ꯑꯍꯟ꯫ ꯑꯁ, ꯉꯁꯤꯗꯤ ꯌꯥꯝ ꯅꯨꯡꯉꯥꯏꯗꯣꯔꯤ꯫ ꯋꯥꯈꯜ ꯅꯨꯡꯉꯥꯏ ꯂꯣꯏꯈ꯭ꯔꯦꯅꯦ꯫ ꯑꯁꯤ ꯑꯩꯅ ꯑꯝꯇ ꯕꯤꯠ ꯊꯨꯗꯦꯛꯄꯗ ꯃꯥ ꯄꯣꯝꯗꯣꯏꯁꯦ꯫ ꯅꯪꯒꯤꯗꯣ ꯑꯩ ꯄꯥꯝꯖꯗ꯭ꯔꯦ꯫ ꯃꯥꯅꯤꯗ, ꯅꯆꯥꯅꯨꯄꯤ ꯑꯍꯟꯒ ꯑꯩꯒ ꯈꯪꯅꯕꯤꯅꯤ꯫ ꯃꯥ ꯍꯥꯎꯔꯕꯣ? ꯁꯔꯃꯥ ꯀꯦꯇꯔꯤꯡꯁꯦ ꯌꯥꯝ ꯍꯥꯎꯕꯅꯦ ꯃꯌꯥꯝ꯫ ꯆꯤꯡꯅꯅꯤꯡꯉꯥꯏ ꯂꯩꯇ꯭ꯔꯕꯅꯤ꯫ ꯑꯩ ꯂꯨꯍꯣꯡꯕꯗꯤ ꯆꯍꯤ 2 ꯍꯥꯏꯔꯦ꯫ ꯆꯍꯤ 2ꯗꯨꯒ ꯇꯧꯈꯤꯕꯗ ꯈꯪꯉꯦꯕ꯫ ꯑꯩꯈꯣꯏ ꯈꯨꯟꯒꯤꯁꯨ ꯑꯣꯏꯕꯅꯤ, ꯊꯥꯒꯠꯄꯗꯤ ꯅꯠꯇꯦ꯫ ꯑꯣ, ꯆꯨꯝꯃꯤ, ꯆꯨꯝꯃꯤ꯫ ꯃꯥꯅꯤ, ꯃꯥꯅꯤ, ꯃꯥꯅꯤ꯫ ꯅꯤꯡꯁꯤꯡꯉꯦ, ꯅꯤꯡꯁꯤꯡꯉꯦ꯫ ꯗꯥ ꯄ꯭ꯔꯦꯝ, ꯁꯤ ꯁꯦꯀꯦꯟ 2 ꯈꯛꯇꯪ ꯂꯧꯊꯣꯛꯀꯦꯅ꯫ ꯃꯩꯇꯩꯒꯨꯝꯕ ꯃꯥꯜꯂꯝꯒꯅꯤ꯫ Last one. ꯅꯣꯏꯗ ꯕ꯭ꯔꯥꯏꯠ ꯌꯦꯡꯉꯣ꯫ ꯕ꯭ꯔꯥꯏꯠ ꯌꯦꯡꯉꯣ꯫ One, two, three. ꯌꯥꯔꯦꯀꯣ? ꯆꯠꯂꯒ ꯑꯗꯨꯝ ꯆꯠꯈꯠꯂꯣ꯫ ꯌꯥꯔꯦ, ꯌꯥꯔꯦ꯫ ꯌꯥꯔꯦ, ꯁꯤ ꯌꯦꯡꯉꯣ ꯄꯨꯟꯅ꯫ ꯁ꯭ꯃꯥꯏꯜ꯫ ꯀꯩꯅꯥ ꯃꯤꯠ ꯄꯥꯡꯉꯨ꯫ ꯀꯩꯅꯥ꯫ One, two, three, one more. ꯌꯥꯝ ꯁꯥꯎꯕ ꯅꯣꯛꯑ ꯄꯨꯂꯞ ꯌꯦꯡꯉꯣ꯫ ꯑꯃꯃꯨꯛ ꯆꯪꯈ꯭ꯔꯦꯅꯦ꯫ ꯄꯥꯏꯔꯣ, ꯄꯥꯏꯔꯣ꯫ ꯄꯥꯏꯔꯣ꯫ ꯑꯁꯤ ꯌꯦꯡꯉꯣ, ꯌꯦꯡꯉꯣ꯫ ꯃꯥꯏ ꯃꯤꯡ ꯀꯩ ꯀꯧꯏꯕ? ꯑꯣꯏ꯫ ꯑꯁꯦꯡꯕꯁꯨ ꯃꯣꯅꯥꯔꯣ? ꯑꯁꯦꯡꯕ ꯃꯤꯡ ꯀꯩ ꯀꯧꯒꯦ? ꯃꯣꯅꯥ꯫ ꯌꯦꯡꯉꯨꯅꯦ ꯁꯦ, ꯍꯦꯛꯇ ꯌꯧꯔꯛꯏꯁꯦ꯫ ꯑꯩꯈꯣꯏ ꯍꯦꯔꯣꯅꯤꯁꯦ꯫ ꯀꯩꯗꯧꯔꯒꯦꯅꯦ ꯅꯪ? ꯍꯥꯟꯅꯁꯨ ꯚꯤꯗꯤꯑꯣ ꯂꯧꯔꯝꯃꯤꯗꯨꯗꯤ꯫ ꯂꯧꯔꯝꯃꯦꯕ ꯑꯗꯣ ꯑꯩ ꯌꯨꯇꯨꯕꯇꯩꯅꯦ ꯍꯥꯏꯔꯛꯏꯕ ꯑꯗꯣ ꯑꯩ ꯚꯤꯗꯤꯑꯣ ꯌꯥꯎꯅ ꯅꯝꯃꯣ ꯍꯥꯏꯅ꯫ ꯂꯧꯗ꯭ꯔꯤ ꯀꯩꯒꯤ? ꯃꯇꯝꯗꯣ ꯐꯪꯗꯕ꯫ ꯑꯩꯒꯤ ꯄꯛꯆꯕꯤꯅꯤ꯫ ꯑꯩꯒꯤ ꯄꯛꯆꯕꯤ ꯂꯥꯏ꯫ ꯃꯥꯅ ꯑꯅꯧꯕꯅꯤꯁꯦ꯫ ꯍꯟꯗꯛ ꯉꯁꯤ ꯈꯪꯅꯗꯣꯏꯅꯦ꯫ ꯁꯣꯝꯗ ꯌꯦꯡꯉꯨꯅꯦ꯫ ꯀꯩꯝ ꯅꯠꯇꯦꯅꯦ꯫ ꯃꯣꯅꯥꯂꯤꯁꯥ ꯍꯥꯏ ꯅꯠꯇ꯭ꯔꯣ? ꯀꯩ ꯈꯨꯟꯒꯤ? ꯑꯩ ꯕꯤꯕꯤꯒꯥꯎ꯫ ꯃꯥꯅ ꯕꯤꯕꯤꯒꯥꯎꯒꯤꯅꯤ꯫ ꯃꯥꯗꯤ ꯀꯥꯂꯤꯕꯥꯔꯤꯒꯤꯅꯤ, ꯁꯨꯅꯥꯏꯒꯤ ꯕꯤꯖꯌꯥꯗꯤ꯫ ꯀꯥꯂꯤꯕꯥꯔꯤꯒꯤꯗꯤ ꯑꯣꯏꯗ꯭ꯔꯦ꯫ ꯀꯥꯏꯒꯤ? ꯍꯧꯖꯤꯛꯇꯤ ꯑꯣꯟꯈꯔꯦ꯫ ꯂꯝ ꯌꯥꯝ ꯂꯥꯞꯅ ꯆꯠꯈ꯭ꯔꯦ꯫ ꯁꯤꯕꯁꯊꯥꯟ ꯔꯣꯝꯗ ꯆꯠꯈ꯭ꯔꯦ ꯃꯌꯥꯝ꯫ ꯃꯕꯥꯅꯤꯃꯛ ꯀꯦꯗꯣꯏꯅꯦꯕ ꯉꯁꯤ꯫ ꯑꯗꯣ ꯃꯥ ꯍꯧꯖꯤꯛ ꯑꯇꯣꯞꯄ ꯑꯩꯒꯤ ꯗꯣꯆꯥ ꯑꯃ ꯀꯦꯕꯒꯤꯅꯦ꯫ ꯑꯞꯇꯥꯗ ꯍꯥꯏꯔꯒꯅ ꯃꯥ ꯊꯥꯗꯣꯔꯦ꯫ ꯑꯗꯨꯒ ꯃꯧ ꯃꯌꯨꯝꯗ ꯆꯠꯇꯣꯏꯅꯦ꯫ ꯃꯧ ꯃꯌꯨꯝꯗ ꯃꯤ ꯇꯔꯦꯠ ꯅꯤꯄꯥꯟ ꯀꯦꯒꯗꯧꯔꯤꯑꯕ꯫ ꯑꯗꯨꯒꯤ ꯃꯣꯏ ꯑꯅꯤ ꯑꯩꯉꯣꯟꯗ ꯍꯥꯟꯅ ꯀꯦꯕꯩ ꯂꯥꯛꯏꯅꯦ꯫ ꯂꯩꯁꯦ꯫ ꯑꯩꯒꯤ ꯁꯝꯖꯤꯔꯩꯁꯤꯗ ꯂꯩꯔꯦ꯫ ꯂꯣꯏꯗ꯭ꯔꯤ, ꯋꯥꯠꯂꯤ꯫ ꯍꯥꯏꯐꯦꯠꯇꯤ ꯂꯣꯏꯔꯦ ꯑꯩꯒꯤꯁꯦ꯫ ꯈꯔ ꯂꯣꯏꯔꯛꯑꯦꯕ꯫ ꯑꯗꯣ ꯕꯤꯖꯌꯥꯁꯦ ꯑꯩ ꯀꯦꯕ, ꯑꯩ ꯀꯦꯗ꯭ꯔꯤꯉꯩꯗꯅꯦ ꯁꯤꯗ ꯅꯃ ꯍꯣꯏꯒꯤ ꯐ꯭ꯔꯦꯟꯁꯀꯤ ꯃꯦꯀꯞ ꯍꯥꯏꯔꯛꯄ꯫ ꯑꯗꯣ ꯑꯩꯅꯅꯦ ꯑꯗꯨꯝ ꯕꯤꯖꯌꯥꯁꯦ ꯍꯩꯕꯅꯤꯅ ꯕꯤꯖꯌꯥꯁꯦ ꯑꯩꯅ ꯀꯟꯇꯦꯛ ꯍꯥꯏꯈꯤꯕꯅꯦꯕꯀꯣ ꯅꯃꯗ꯫ ꯑꯗꯨꯗꯨꯒꯤ ꯃꯣꯏꯒꯤꯁꯨꯅꯦ ꯀꯦꯈꯠꯅꯕꯒꯤ ꯍꯥꯏꯔꯛꯑꯕ꯫ ꯑꯇꯩ ꯐ꯭ꯔꯦꯟꯁ ꯑꯥꯗ ꯍꯩꯖꯤꯡꯄꯣꯠ ꯆꯪꯉꯛꯇ꯭ꯔꯤꯉꯩꯗ ꯑꯗꯨꯝ ꯑꯩꯈꯣꯏ ꯅꯃ ꯑꯍꯟꯗꯣ ꯀꯦꯕ ꯂꯣꯏꯕꯒꯤ ꯍꯥꯏꯅꯅꯦ ꯉꯥꯏꯅꯔꯦꯅ ꯍꯥꯏꯔꯛꯑꯕ꯫ ꯑꯗꯨꯗꯨꯅ ꯃꯥꯁꯦ ꯆꯠꯈ꯭ꯔꯕ꯫ ꯆꯠꯈ꯭ꯔꯃꯤꯅ ꯑꯃꯨꯛ ꯑꯥꯗꯩ ꯊꯣꯛꯂꯛꯄꯗꯨꯁꯨ ꯏꯅꯨꯡ ꯅꯨꯡꯉꯥꯏꯁꯟꯗ꯭ꯔꯦꯅꯀꯣ꯫ ꯑꯗꯨꯗꯨꯅ ꯑꯩꯁꯦ ꯀꯩꯅꯣ, ꯃꯣꯅꯥꯅꯅꯦ ꯀꯦꯕꯤꯔꯦ ꯍꯥꯏꯇꯥꯔꯦ꯫ ꯃꯥꯗꯤ ꯄꯤꯁꯨꯝ ꯌꯦꯛꯄꯤꯔꯝꯃꯦ ꯑꯩꯉꯣꯟꯗ, ꯄꯤꯁꯨꯝ ꯌꯦꯛꯑꯝꯃꯦ, ꯑꯥꯏ ꯁꯦꯗꯣ ꯇꯩꯕꯤꯔꯝꯃꯦ꯫ ꯑꯗꯨꯒ ꯑꯩ ꯑꯗꯨꯝ ꯊꯥꯕꯤꯈ꯭ꯔꯦꯕ꯫ ꯑꯁꯣꯝ ꯅꯥꯀꯟꯗꯅ ꯑꯩꯈꯣꯏꯕꯨꯗꯤ ꯑꯗꯨꯝ ꯀꯩꯅꯣ, ꯍꯥꯏꯗꯤ ꯍꯥꯏꯔꯨꯔꯒꯗꯤ ꯃꯔꯤ ꯃꯇꯥꯗꯣ ꯍꯛ ꯑꯣꯏꯔꯒꯁꯨ ꯁꯣꯝꯗꯅ ꯂꯨꯍꯣꯡꯐꯝꯒꯤꯗꯨꯅ ꯏ ꯃꯔꯤ ꯍꯛꯅꯤꯗꯅ, ꯑꯗꯨꯗꯨꯅ ꯂꯨꯍꯣꯡꯐꯝꯗ ꯑꯣꯏꯅ ꯊꯥꯈ꯭ꯔꯦ ꯕꯤꯖꯌꯥꯗꯣ꯫ ꯑꯗꯨꯒ ꯃꯣꯅꯥꯗ ꯑꯩꯅ ꯐꯤꯅꯤꯁꯤꯡ ꯇꯧꯍꯟꯕꯅꯦꯕ꯫ ꯍꯦꯛꯇ ꯂꯣꯏꯔꯦ꯫ ꯑꯗꯣ ꯑꯩ ꯑꯦꯂꯔꯖꯤ ꯇꯧꯕꯗꯣ, ꯐꯥꯎꯟꯗꯦꯁꯟ ꯑꯦꯛꯁꯄꯥꯌꯔ ꯆꯥꯕꯒꯤ ꯑꯦꯂꯔꯖꯤꯗꯣ ꯑꯗꯨꯖꯥꯝꯗꯤ ꯎꯗ꯭ꯔꯦ꯫ ꯑꯗꯨ ꯍꯥꯏꯐꯦꯠ ꯌꯥꯝꯅꯗꯤ ꯀꯩꯅꯣ ꯑꯣꯏꯈ꯭ꯔꯦ꯫ ꯑꯗꯣ ꯑꯩꯗꯣ ꯑꯁꯤꯒꯤꯁꯦ ꯍꯥꯀꯠꯆꯩꯌꯦꯕ꯫ ꯁꯤꯁꯤꯗꯤ ꯑꯗꯨꯝ ꯂꯩꯔꯤ ꯑꯆꯧꯕꯗꯣ꯫ ꯑꯆꯧꯕꯁꯦ ꯍꯥꯀꯠꯆꯅ ꯂꯩꯔꯤ꯫ ꯑꯁꯤꯁꯤꯗꯤ ꯑꯗꯨꯝ ꯂꯩꯖꯔꯁꯅꯨ꯫ ꯑꯩ ꯀꯣꯟꯅ ꯂꯨꯍꯣꯡꯕ ꯁꯤꯖꯟꯒꯁꯦ ꯑꯩꯈꯣꯏꯒꯤꯒ ꯂꯣꯏꯔꯒ, ꯄ꯭ꯔꯣꯒ꯭ꯔꯥꯝꯒ ꯄꯨꯔꯥ ꯂꯣꯏꯔꯒ ꯗꯥꯛꯇꯔꯗ ꯑꯗꯨꯝ ꯅꯣꯡꯃ ꯆꯠꯊꯣꯛꯎꯔꯅꯤ꯫ ꯗꯥꯛꯇꯔꯗ ꯑꯣꯏꯅ ꯌꯦꯡꯍꯟꯗ ꯌꯥꯔꯣꯏ꯫ ꯑꯩꯁꯦ ꯁꯨꯃꯥꯏꯅꯁꯨ ꯑꯦꯛꯁꯄꯥꯌꯔ ꯆꯥꯕ ꯐꯥꯎꯟꯗꯦꯁꯟ ꯅꯨꯃꯤꯠ ꯑꯃ ꯄꯨꯔꯥ ꯂꯩꯔꯨꯔꯦ, 12 ꯑꯋꯥꯔ ꯍꯦꯟꯅ꯫ ꯁꯨꯃꯥꯏꯅ ꯑꯗꯨꯝ ꯖꯍꯥ ꯑꯩꯒꯤ ꯀꯟꯗꯤꯁꯟꯗꯣ ꯍꯥꯏꯖꯔꯒ ꯑꯗꯨꯝ ꯇ꯭ꯔꯤꯠꯃꯦꯟ ꯑꯃ ꯇꯧꯊꯣꯛꯄꯅꯗꯤ ꯐꯔꯅꯤ꯫ ꯃꯥꯏꯁꯦ ꯍꯥꯀꯠꯆꯩꯌꯦꯕ꯫ ꯑꯗꯣ ꯐꯔꯦ ꯃꯌꯥꯝ, ꯑꯩꯁꯦ ꯂꯣꯏꯔꯛꯑꯦ ꯍꯥꯏꯗꯨꯅꯤ꯫ ꯁꯤꯁꯦ ꯂꯣꯏꯁꯤꯜꯂꯛꯑꯦ꯫ ꯑꯩ ꯃꯁꯝꯁꯦ ꯃꯥꯅ ꯄꯨꯈ꯭ꯔꯦ, ꯃꯉꯣꯟꯗ ꯍꯦꯌꯔ ꯁ꯭ꯇꯥꯏꯜꯒꯤ ꯄꯣꯠ ꯂꯣꯏꯅ ꯃꯉꯣꯟꯗ ꯌꯥꯎꯈ꯭ꯔꯦ꯫ ꯑꯗꯨꯗꯨꯅ ꯑꯩ ꯀꯩꯝ ꯇꯧꯖꯔꯔꯣꯏ, ꯑꯗꯨꯝ ꯁꯤꯝꯄꯜꯗ ꯑꯗꯨꯝ ꯇꯧꯔꯅꯤ꯫ ꯃꯃꯥꯏꯗ ꯃꯥꯁꯨ ꯍꯩꯔꯦ ꯐꯖꯅ ꯃꯌꯥꯝ, ꯃꯦꯀꯞꯁꯦ ꯍꯩꯔꯦ, ꯐꯖꯩ, ꯄꯥꯝꯃꯤ ꯃꯥꯏ ꯃꯦꯀꯞꯁꯤꯁꯨ꯫ ꯃꯣꯅꯥꯒꯤ ꯃꯦꯀꯞꯁꯦ ꯄꯥꯝꯃꯦ ꯃꯌꯥꯝ꯫ ꯃꯥꯒꯤ ꯃꯦꯀꯞꯁꯤꯁꯨ ꯃꯌꯥꯝ ꯌꯦꯡꯉꯨꯗꯨ, ꯃꯄꯥꯟꯗ ꯊꯣꯛꯂꯛꯀꯦ꯫ भाई आया हुआ है मेरा। क्या हो गया? ꯍꯤꯔꯣ꯫ ꯍꯩꯖꯤꯡꯄꯣꯠꯀ ꯄꯨꯔ ꯂꯥꯛꯑꯕꯅꯦ ꯅꯪ꯫ इससे लंबी ले लीजिए, मूड ऑफ हो गया आपका। ꯍꯣꯏ, ꯑꯕꯥꯏ꯫ ꯀꯃꯥꯏꯅ ꯇꯧꯅꯤ? ꯑꯗꯨꯗ ꯑꯃꯅ ꯒ꯭ꯔꯨꯞ ꯀꯣꯜꯗ꯫ ꯌꯨꯇꯨꯕꯇ ꯂꯥꯛꯇꯣꯔꯕꯅꯤ ꯁꯤ꯫ ꯁꯤ ꯑꯩꯈꯣꯏ ꯗꯣꯆꯥꯅꯤ꯫ ꯃꯁꯛꯀ ꯈꯪꯉꯨꯗꯦ, ꯎꯪꯅ ꯂꯩꯔꯨꯔꯦ ꯃꯥ ꯌꯦꯡꯉꯒ꯫ ꯅꯕꯥꯅꯤ ꯃꯥꯟꯅꯔꯦꯅꯦ꯫ ꯃꯁꯛꯁꯨ ꯍꯥꯏꯐꯦꯠ ꯃꯥꯟꯅꯔꯦ ꯏꯕꯥꯅꯤ꯫ ꯅꯣꯏꯕꯁꯤꯒ ꯇꯧꯏꯅꯤ꯫ ꯁꯦꯅꯤꯌꯔ ꯁꯤꯜꯂꯦꯕ ꯇꯥꯗꯣꯏꯅꯦ꯫ ꯍꯥ? ꯀꯅꯥꯅꯣ ꯑꯩ ꯌꯦꯡꯉꯤꯗꯣ? ꯀꯅꯥꯅꯣ? ꯄ꯭ꯔꯀꯥꯁ ꯃꯧ꯫ ꯅꯪꯅꯤꯅꯦ꯫ ꯑꯣ꯫ ꯑꯩꯈꯣꯏ ꯄ꯭ꯔꯀꯥꯁ ꯃꯧꯗꯣ ꯁꯤꯔꯣ? ꯑꯩꯁ, ꯑꯩ ꯉꯁꯤ ꯇꯧꯖꯔꯤꯗꯤ꯫ ꯁꯤ ꯀꯅꯥꯅꯣ ꯈꯪꯕ꯭ꯔꯣ? ꯐꯖꯩꯌꯦ ꯀꯦꯃꯦꯔꯥꯗ ꯅꯪ꯫ ꯐꯖꯕ꯫ ꯐꯖꯕꯅ꯫ ꯐꯖꯕꯅ ꯂꯣꯏꯔꯦ꯫ ꯃꯥꯒ ꯚꯤꯗꯤꯑꯣꯗ ꯎꯏ꯫ ꯏꯟꯁꯇꯥꯗ꯫ ꯍꯜꯂꯣ꯫ ꯑꯃ ꯂꯣꯏꯔꯦ꯫ ꯔꯦꯗꯤ ꯑꯣꯏꯔꯦ꯫ ꯄꯔꯐꯦꯛ ꯑꯣꯏꯕꯅꯤ꯫ ꯅꯪꯅ ꯄꯨꯔꯛꯏꯗꯣ ꯁꯦ? ꯅꯠꯇꯦ, ꯆꯦ, ꯍꯪꯗꯤ ꯍꯪꯉꯛꯏ ꯆꯦꯆꯦꯅ ꯑꯩꯉꯣꯟꯗ꯫ ꯅꯃꯅ ꯍꯪꯉꯛꯑꯦꯕ꯫ ꯑꯗꯣ ꯍꯥꯏꯕꯨꯗꯤ ꯍꯥꯏꯒꯦ, ꯃꯥꯁꯨ ꯈꯪꯉꯦꯕ꯫ ꯁꯨꯃꯥꯏꯅ ꯑꯗꯨꯝ ꯆꯠꯂꯣ꯫ ꯊꯣꯛꯈꯤꯗ꯭ꯔꯤꯕ ꯈꯪꯗꯦ꯫ ꯂꯧꯔꯣ, ꯃꯈꯨꯝ ꯂꯧꯔꯣ꯫ ꯃꯈꯨꯠ ꯑꯅꯤꯅ ꯂꯧꯔꯣ꯫ ꯖꯨꯃꯨ ꯈꯣꯟꯖꯥ ꯂꯩꯕ꯭ꯔꯣ ꯁꯣꯝꯗ? ꯇꯥꯗꯣ ꯂꯥꯛꯑꯣ, ꯈꯤꯇꯪ ꯈꯤꯇꯪ ꯇꯧꯗꯣꯏꯔꯣ ꯂꯥꯛꯑꯣ꯫ ꯁꯤ ꯂꯥꯛꯑꯣꯅꯦ꯫ ꯂꯤꯛꯇꯨꯁꯨ ꯁꯤꯕꯤꯔꯣ꯫ ꯂꯤꯛꯇꯨ ꯁꯤꯕꯤꯔꯣ, ꯂꯤꯛꯇꯨ ꯁꯤꯖꯟꯕꯤꯔꯣ꯫ ꯃꯁꯝꯗꯣ ꯊꯥꯡꯒꯠꯂꯣ꯫ ꯑꯩꯈꯣꯏ ꯏꯅꯝꯃꯅ ꯀꯁꯇꯃꯥꯏꯁ ꯇꯧꯖꯕ ꯄꯣꯠꯂꯣꯏꯅꯦ ꯍꯥꯏꯁꯦ꯫ ꯌꯥꯝ ꯐꯖꯔꯦ꯫ এইটো পাৰ্থ নেকি? অসমীয়াটো নেকি? ꯔꯦꯗꯁꯤꯁꯨꯅꯦ ꯏꯉꯥꯡ ꯉꯥꯡꯁꯪꯕꯗꯣ ꯑꯣꯏꯗꯣꯏꯅꯦ꯫ ꯏ ꯃꯆꯨꯗ ꯈꯤꯇꯪ ꯃꯨꯇꯛ ꯃꯨꯔꯩꯅꯕ, ꯔꯦꯗꯇ ꯈꯤꯇꯪ ꯃꯨꯇꯛ ꯇꯧꯕ, ꯑꯩꯈꯣꯏꯒꯤ ꯃꯤ ꯉꯧꯊꯣꯛꯄꯤꯗꯨꯅꯤ꯫ ꯌꯥꯝꯅꯁꯨ ꯃꯨꯁꯟꯕꯤꯁꯨ ꯑꯣꯏꯗꯕ꯫ ꯐꯖꯔꯤꯕ ꯁꯤ ꯔꯦꯗꯁꯦ꯫ ꯃꯦꯔꯨꯟꯁꯨ ꯑꯣꯏꯗꯦ, ꯔꯦꯗꯅꯦꯕ꯫ ꯃꯦꯔꯨꯟꯁꯨ ꯑꯣꯏꯗꯦ, ꯔꯦꯗꯅꯤ꯫ ꯔꯦꯗꯇ ꯀꯩꯅꯣ ꯇꯧꯔꯤꯕꯁꯦ ꯐꯖꯕꯅ꯫ ꯂꯩꯔꯒ ꯑꯃꯨꯛ ꯊꯣꯛꯄꯤꯈꯣ ꯍꯥꯏꯕꯀꯣ꯫ অলপ দেৰি অলপ শ্বৰ্ট এটা লৈ পেলাই ন, ষ্টিচিঙৰ, তাৰপিছত ওলাই যাব পাৰিম। ꯈꯨꯐꯖꯕꯅꯤꯍꯦ꯫ ꯈꯨꯐꯖꯕꯅꯤ, ꯐꯤꯒꯔꯒ ꯌꯥꯝ ꯇꯥꯔꯦ꯫ ꯅꯨꯡꯁꯤꯕꯅ ꯑꯩꯈꯣꯏ ꯏꯅꯝꯃꯁꯦ ꯉꯁꯤ꯫ ꯃꯌꯥꯡ ꯀꯪꯕ ꯃꯤꯗꯅ ꯅꯨꯡꯁꯤꯕ ꯍꯦꯜꯂꯤ ꯅꯠꯇ꯭ꯔꯥ ꯄꯣꯠꯂꯣꯏꯁꯦ? ꯑꯩꯁꯨ ꯂꯨꯍꯣꯡꯕꯗ ꯏꯄꯥ ꯄꯥꯡꯉꯤ꯫ ꯚꯣ ꯂꯥꯎꯈ꯭ꯔꯦ ꯍꯧꯖꯤꯛ꯫ ꯐꯖꯕꯅ ꯂꯣꯏꯈ꯭ꯔꯦ꯫ ꯆꯤꯆꯦ ꯌꯦꯡꯉꯣ, ꯋꯥꯁꯨ ꯋꯥꯔꯦꯁꯦ ꯉꯁꯤ꯫ ꯏꯂꯥꯡꯁꯨ ꯂꯥꯡꯉꯦ ꯆꯤꯆꯦꯁꯦ꯫ ꯅꯃꯥꯏ ꯅꯨꯡꯁꯤꯕꯅꯤ ꯌꯥꯝ꯫ ꯅꯃꯥ꯫ ꯃꯃꯥꯏꯁꯦ ꯍꯥꯟꯅ ꯃꯃꯥꯏ ꯄꯥꯛꯑꯝꯕꯅꯤ, ꯃꯃꯥꯏꯒ ꯄꯤꯛꯇꯛ ꯇꯧꯅ ꯅꯨꯡꯁꯤꯈꯔꯦ ꯌꯥꯝ꯫ ꯅꯃꯥꯏꯁꯦ꯫ हाँ, एक बार वो करो ना, गरम लग रहा है। ꯍꯨꯃꯥꯏ ꯍꯨꯃꯥꯏ ꯑꯣꯏꯔꯣ? ꯅꯃꯥ ꯐꯖꯅ ꯑꯝꯇ ꯌꯦꯡꯉꯣ꯫ ꯚꯤꯗꯤꯑꯣꯅꯤꯀꯣ꯫ ꯃꯤꯠꯁꯦ ꯆꯪꯈ꯭ꯔꯕ? ꯌꯥꯗꯦ, ꯀꯩꯁꯨꯝ ꯇꯧꯗꯦ, ꯀꯩꯁꯨꯝ ꯇꯧꯗꯦ꯫ ꯀꯩꯁꯨꯝ ꯇꯧꯔꯦ ꯍꯥꯏꯁꯦ, ꯃꯔꯣꯟꯒ ꯁꯣꯏꯒꯜꯂꯦ ꯌꯦꯡꯉꯨꯅꯦ꯫ ꯐꯖꯩ ꯌꯥꯝꯅ꯫ ꯃꯌꯥ ꯎꯠꯊꯣꯛꯀꯅꯨ꯫ ꯅꯠꯇꯦ, ꯌꯥꯔꯝꯒꯅꯤ, ꯅꯣꯏꯒꯤꯅꯤ꯫ ꯅꯥꯎꯕꯤ ꯐꯣꯇꯣꯁꯨ ꯂꯧꯕ, ꯑꯩꯁꯨ ꯂꯧꯒꯦ ꯐꯣꯇꯣꯗꯣ ꯑꯣꯏꯔꯗꯤ꯫ ꯑꯩꯈꯣꯏ ꯀꯥꯆꯂꯤ ꯄꯨꯊꯣꯛꯀꯗꯕ ꯑꯉꯥꯡꯒꯤꯅꯤꯁꯦ, ꯅꯃꯥ ꯑꯍꯟꯒꯤꯅꯤ, ꯃꯆꯥꯅꯨꯄꯤꯅ ꯄꯨꯊꯣꯛꯀꯗꯧꯅꯤ꯫ ꯅꯨꯡꯁꯤꯕꯅ ꯂꯣꯏꯔꯦ꯫ ꯁꯦꯠ ꯑꯣꯏꯅ ꯂꯩꯔꯦ꯫ ꯍꯟꯗꯛꯀꯤ ꯖꯄꯥꯟ꯫ ꯐꯖꯩꯌꯦ꯫ ꯆꯤꯆꯦ꯫ ꯚꯤꯗꯤꯑꯣꯗ꯫ ꯅꯥꯊꯣꯏ ꯆꯥꯎꯕꯅ ꯂꯣꯏꯔꯦ꯫ ꯚꯤꯗꯤꯑꯣꯅꯤ, ꯐꯣꯇꯣ ꯅꯠꯇꯦ꯫ ꯐꯣꯇꯣ ꯀꯥꯞꯄꯛꯑꯣ ꯍꯥꯏꯔꯣ? ꯚꯤꯗꯤꯑꯣꯅꯤ꯫ ꯑꯌꯨꯛꯇꯒꯤ ꯋꯥꯔꯕꯅꯦ ꯃꯥ꯫ ꯄꯄꯥ! ꯆꯥꯈꯤꯔꯣꯏꯒꯦ? ꯆꯤꯆꯦ ꯑꯣꯏꯅ ꯀꯩꯅꯣ ꯃꯌꯥꯝ ꯂꯥꯛꯄꯗ ꯃꯣꯏ ꯑꯩ ꯑꯃꯨꯛ ꯆꯥꯁꯦꯅ ꯍꯥꯏꯅꯤ꯫ ꯀꯣꯟꯅ ꯆꯥꯔꯦ ꯄꯨꯟꯅ꯫ ꯄꯄꯥ꯫ ꯄꯄꯥꯁꯦ꯫ ꯑꯌꯨꯛꯇꯒꯤ ꯌꯨꯝ ꯁꯦꯡꯉꯤꯅꯤ, ꯌꯨꯝ ꯁꯪꯉꯤꯅꯤ ꯄꯄꯥ꯫ ꯌꯨꯝ ꯁꯪꯕꯗ꯫ ꯆꯥꯎꯗꯦꯍꯦ꯫ ꯉꯁꯤꯗꯤ ꯀꯦꯕ ꯃꯌꯥꯝꯁꯤꯅ ꯏꯆꯥꯁꯤꯡꯁꯦ ꯑꯩꯈꯣꯏꯒꯤ ꯏꯃꯧ ꯃꯁꯛ ꯈꯪꯗ꯭ꯔꯦ꯫ ꯂꯩꯀꯥꯏ ꯃꯁꯛ ꯈꯪꯗꯦ꯫ ꯈꯔ ꯈꯔ ꯃꯥꯜꯂꯦ꯫ ꯈꯔ ꯈꯔ ꯑꯩ ꯈꯨꯒꯥ ꯀꯨꯏ ꯀꯨꯏꯅ ꯌꯦꯡ ꯌꯦꯡ ꯂꯩ ꯄꯨꯝꯅꯃꯛ꯫ ꯅꯠꯇ꯭ꯔꯅꯦ? ꯄ꯭ꯔꯀꯥꯁ ꯃꯧꯗꯅꯦ ꯁꯨꯃꯥꯏꯅ ꯑꯗꯨꯝ ꯂꯩꯔꯨꯔꯤꯕ ꯑꯩꯅ, ꯃꯥꯅ "ꯅꯪ ꯑꯩ ꯈꯪꯕ꯭ꯔꯥ, ꯑꯩ ꯈꯪꯕ꯭ꯔꯥ?" ꯇꯧ ꯂꯩ꯫ ꯄ꯭ꯔꯀꯥꯁ ꯃꯧꯗ꯫ ꯗꯆꯥꯅꯤꯗꯅ, ꯀꯀꯥ ꯊꯣꯛꯑꯦ꯫ ꯑꯗ ꯑꯩꯅ ꯃꯉꯣꯟꯗ ꯀꯦꯕꯩ ꯃꯤꯁꯦ ꯊꯥꯔꯤꯕ, ꯑꯩꯅ ꯑꯗꯨꯝ ꯃꯁꯛ ꯈꯪꯗꯣꯏꯕ꯫ ꯅꯪ ꯀꯔꯤ ꯍꯥꯞꯄ ꯂꯧꯒꯦ? ꯑꯩꯗꯤ ꯐꯣꯇꯣ ꯀꯥꯞꯄꯤꯅꯦꯅ ꯈꯜꯂꯒ꯫ ꯁꯪꯒꯤ ꯌꯦꯡꯍꯜꯂꯣ꯫ ꯁꯪꯒꯤꯇꯥꯗꯤ꯫ आ जाओ कभी आप। ꯂꯩꯁꯥꯕꯤ ꯑꯃ, ꯑꯅꯤ꯫ ꯂꯥꯛꯑꯣ, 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 ꯂꯥꯛꯑꯣ꯫ ꯑꯩꯈꯣꯏ ꯐꯖꯕꯤ ꯉꯥꯛꯇꯅꯤꯀꯣ꯫ ꯁꯣꯝꯗꯁꯨ ꯂꯥꯛꯏꯗꯣ ꯃꯌꯥꯝ꯫ ꯍꯣꯏ, ꯌꯦꯡꯉꯣ, ꯌꯦꯡꯉꯣ꯫ ꯄꯨꯔꯤ ꯆꯥꯕ ꯂꯣꯏ ꯄꯨꯁꯤꯜꯂꯒꯦ꯫ ꯄꯨꯔꯤ ꯆꯥꯕ ꯃꯐꯝꯗ꯫ ꯇꯧꯏ ꯌꯦꯡꯉꯣ, ꯁꯤꯗ ꯀꯧꯔꯛꯏꯕ꯫ ꯃꯣꯏꯅ ꯀꯧꯕꯤꯔꯝꯗꯒ꯫ ꯂꯥꯛꯑꯣ, ꯁꯤꯗ ꯂꯥꯛꯑꯣ, ꯁꯤꯗ ꯐꯝꯃꯣ꯫ ꯄꯣꯁꯇꯔꯁꯨ ꯂꯩꯔꯦ꯫ ꯗꯗꯥꯒ ꯚꯤꯗꯤꯑꯣꯒꯤꯅꯤ꯫ ꯑꯧ, ꯐꯣꯇꯣ ꯀꯥꯞꯄꯒꯦꯁꯦ꯫ ꯑꯁ, ꯌꯥꯏ, ꯌꯥꯏ, ꯌꯥꯏ꯫ ꯁꯤꯗ ꯂꯩꯔꯦ ꯌꯥꯒꯤ꯫ ꯆꯤꯌꯔ ꯂꯩꯇꯦ, ꯆꯤꯌꯔ ꯂꯩꯇꯦ, ꯉꯥꯏꯈꯣ꯫ ꯁꯤꯗ ꯂꯩꯔꯦ꯫ ꯈꯪꯉꯤ, ꯈꯪꯉꯤ, ꯉꯁꯥꯏꯅ ꯑꯌꯨꯛꯇꯒꯤ ꯌꯥꯎꯈ꯭ꯔꯦ, ꯑꯌꯨꯛꯇꯒꯤ꯫ ꯍꯥ? ꯀꯩꯒꯤ? ꯍꯥ? ꯁꯅꯥꯗꯨ ꯅꯅꯤꯡꯗ ꯂꯩꯔꯦ, ꯑꯗꯨ ꯅꯪ꯫ ꯁꯔꯃꯥ ꯀꯦꯇꯔꯤꯡꯒꯤꯗꯨꯅꯤ ꯃꯌꯥꯝ, ꯉꯁꯥꯏꯒꯤꯁꯨꯅꯤ, ꯍꯧꯖꯤꯛꯁꯨ ꯑꯌꯨꯛ ꯑꯁꯤꯒ ꯍꯧꯖꯤꯛꯅ ꯄꯨꯔꯤ꯫ ꯉꯁꯥꯏꯒꯤ ꯆꯥꯛ ꯃꯌꯥꯝꯗꯣ ꯅꯃꯥ ꯄꯥꯔꯇꯤꯒꯤꯁꯨ ꯆꯥꯛ ꯎꯈꯔꯦ꯫ ꯌꯥꯝ ꯐꯖꯅ ꯇꯧꯔꯦ, ꯍꯥꯎꯔꯦ꯫ ꯉꯁꯥꯏꯒꯤꯗꯨꯗꯤ ꯈꯨꯍꯥꯎ ꯑꯃꯅꯤ ꯂꯣꯏꯅ꯫ ꯍꯧꯖꯤꯛꯀꯤꯅ ꯄꯨꯔꯤ꯫ ꯍꯧꯖꯤꯛꯀꯤꯅ ꯄꯨꯔꯤꯅꯤ꯫ ꯆꯥꯛꯁꯨ ꯇꯟꯁꯨ ꯆꯥꯅꯤꯡ ꯆꯥꯅꯤꯡꯕꯗꯣ ꯆꯥꯕ ꯌꯥꯅꯤ꯫ ꯀꯩꯅꯣꯁꯨ ꯆꯥꯛ ꯇꯟ ꯑꯅꯤꯃꯛ ꯂꯩꯌꯦꯕ꯫ ꯌꯥꯝ ꯐꯖꯅ ꯁꯥꯔꯚꯤꯁ ꯇꯧꯕꯅꯦ ꯃꯌꯥꯝ꯫ ꯀꯩꯝꯇ ꯁꯣꯏꯗꯦ, ꯌꯥꯝ ꯍꯥꯎꯔꯦ꯫ ꯑꯩꯒꯤ ꯂꯩꯇꯦ꯫ ꯁꯦ, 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 ꯌꯦꯡꯉꯨꯅꯦ꯫ ꯁꯦ, ꯑꯩ ꯂꯨꯍꯣꯡꯕꯗ ꯆꯥꯍꯧꯗꯕꯒꯤ ꯃꯅꯝ ꯃꯅꯝ ꯄꯤꯁꯜꯂꯤꯁꯦ ꯎꯔꯕ? ꯌꯥꯔꯦ, ꯌꯥꯔꯦ꯫ ꯍꯧꯖꯤꯛꯀ ꯂꯨꯍꯣꯡꯉꯕ ꯐꯖꯕꯅ ꯂꯣꯏꯗꯣꯏꯅꯤꯀꯣ꯫ ꯁꯤꯅ ꯃꯅꯝꯃ ꯍꯧꯖꯤꯛ ꯂꯨꯍꯣꯡꯉꯣ ꯍꯥꯏ꯫ ꯍꯣꯏ꯫ ꯃꯣꯏ ꯍꯧꯖꯤꯛ ꯂꯨꯍꯣꯡ ꯐꯖꯕꯅ ꯂꯣꯏ꯫ ꯌꯦꯡꯉꯨꯅꯦ, ꯃꯅꯝꯃꯁꯦ ꯍꯧꯖꯤꯛ ꯂꯨꯍꯣꯡꯉꯣ ꯍꯥꯏ꯫ ꯐꯖꯕꯅ ꯂꯣꯏꯗꯣꯏꯅꯦ ꯑꯩꯁꯦ꯫ ꯆꯤꯆꯦꯁꯦ꯫ ꯃꯌꯥꯝ ꯀꯪꯉꯝꯃꯤꯅ ꯅꯧꯅ ꯁꯤꯜꯂꯛꯄ ꯐꯅ ꯍꯥꯏꯔꯁꯨ ꯀꯩꯅꯣ ꯇꯧꯔꯁꯨ ꯐꯖꯕꯅ ꯂꯣꯏꯗꯣꯏꯅꯦ꯫ ꯑꯩꯈꯣꯏ ꯃꯥꯅ ꯑꯗꯨꯗꯣ ꯉꯁꯥꯏ ꯆꯥꯔꯤꯅꯤ ꯍꯧꯖꯤꯛ ꯂꯨꯍꯣꯡꯕꯁꯦ꯫ ꯖꯒꯣꯏ ꯁꯥꯁꯤꯅ ꯚꯤꯗꯤꯑꯣ ꯂꯧꯅꯦ꯫ ꯍꯧꯒꯠꯂꯣ, ꯍꯧꯒꯠꯂꯣ, ꯍꯧꯒꯠꯂꯣ꯫ ꯏꯆꯥ ꯅꯤꯄꯥꯗꯅꯤꯌꯦ꯫ ꯑꯩꯈꯣꯏ ꯏꯆꯥ ꯅꯤꯄꯥꯗꯅꯤ꯫ ꯏꯃꯥ ꯄꯛꯆꯥꯝꯕꯅ꯫ ꯑꯩꯈꯣꯏ ꯏꯆꯥ ꯅꯤꯄꯥ, ꯋꯥ, ꯋꯥ꯫ ꯌꯥꯔꯦ, ꯌꯥꯔꯦ, ꯁꯤꯅ ꯃꯤ ꯄꯣꯠ ꯆꯤꯟꯕ ꯌꯥꯔꯔꯣꯏ꯫ ꯋꯥꯎ, ꯐꯖꯕꯅ꯫ ꯂꯧꯗꯦ, ꯂꯧꯗꯦ꯫ ꯅꯨꯡꯁꯤꯕꯅ꯫ ꯁꯅꯥꯅꯨ, ꯄꯣꯁ ꯇꯧꯔꯣꯅꯦ꯫ ꯌꯥ꯫ ꯅꯨꯡꯁꯤꯕꯅ꯫ ꯃꯥ ꯃꯃꯥ ꯃꯆꯥꯅꯤ ꯍꯥꯎꯕꯤ꯫ ꯅꯨꯡꯁꯤꯗ꯭ꯔꯣ ꯌꯦꯡꯉꯨꯅꯦ꯫ ꯏꯪ ꯇꯞꯅ ꯆꯥꯔꯤ ꯌꯦꯡꯉꯨ꯫ ꯅꯨꯡꯁꯤꯕꯅ ꯂꯣꯏꯔꯦ꯫ बस इधर रख दो। ꯅꯨꯡꯁꯤꯕꯅ꯫ हाँ, अभी ये फोटो खींचो। अंदर चलो। ꯃꯤꯁꯤ ꯈꯜꯂꯣꯁꯦ ꯑꯃꯨꯛꯇ꯫ ꯐꯝꯃꯦ, ꯐꯝꯃꯦ꯫ ꯐꯝꯈꯔꯦ꯫ ꯁꯥꯕꯗ꯫ ꯅꯠꯇꯦ, ꯄꯩꯁꯥꯗꯣ ꯍꯧꯖꯤꯛ ꯇꯧꯍꯧꯗꯣꯏꯕ꯫ ꯂꯨꯍꯣꯡꯕ ꯃꯅꯨꯡꯗꯨꯗ ꯇꯧꯍꯧꯗꯣꯏꯅꯤ꯫ ꯁꯤꯒ ꯀꯧꯔꯒ ꯄꯤꯈꯤꯗꯣꯏꯅꯤꯅꯦ꯫ ꯍꯣꯏ, ꯆꯥꯟꯕꯤꯁꯤꯒ ꯍꯥꯏꯔꯣ, ꯃꯣꯏꯗꯤ ꯈꯪꯕꯅꯤꯅ꯫ ꯍꯥꯏꯔꯣ꯫ ꯌꯥꯔꯕꯣ? ꯌꯥꯔꯦ꯫ Hello guys, good morning. Night, good night. Hello guys, good night. Hello guys, good night. Hello guys, good night. देखिए हर अंडा एंड सेल हमने खानी। ꯆꯨꯝꯅ ꯉꯥꯡꯉꯨ꯫ ꯃꯃꯤ꯫ ꯀꯗꯥꯏꯅꯣꯅꯦ ꯒꯥꯔꯤ? ꯅꯪꯗꯨꯒ ꯐꯝꯃꯣ꯫ ꯐꯝꯃꯣ꯫ ꯀꯤꯇꯤ, ꯅꯪꯒꯤ ꯁꯣꯜ ꯄꯨꯔꯛꯄ꯭ꯔꯥ? ꯁꯣꯜ ꯄꯨꯔꯛꯄ꯭ꯔꯥ ꯑꯉꯥꯡꯕꯗꯣ? ꯑꯩꯈꯣꯏꯒꯤꯅꯤꯁꯦ, ꯑꯩꯈꯣꯏꯒꯤ ꯁꯦ, ꯑꯩꯈꯣꯏ ꯗꯃꯥꯟꯅꯤ꯫ ꯑꯩ ꯊꯤꯟꯕ ꯂꯥꯛꯄꯩꯅꯤꯁꯦ, ꯗꯆꯥ, ꯆꯤꯆꯦ, ꯆꯤꯆꯦ ꯌꯥꯏꯃ, ꯑꯩꯈꯣꯏ ꯃꯃꯥꯒꯤ ꯈ꯭ꯋꯥꯏ ꯃꯆꯦ ꯑꯍꯟ, ꯑꯩꯈꯣꯏ ꯃꯥꯟꯙꯧꯒꯤ ꯃꯆꯥꯅꯨꯄꯤ ꯌꯥꯏꯃꯅꯤ꯫ ꯌꯨꯝ ꯌꯧꯔꯦ꯫ ꯑꯩꯈꯣꯏ ꯈꯨꯠꯇꯨꯒꯤ ꯗꯦꯀꯣꯔꯦꯁꯟꯁꯦ ꯏꯍꯦꯟ ꯍꯦꯜꯂꯦ, ꯑꯩꯈꯣꯏ ꯀꯁꯥꯔꯗꯕꯨ ꯂꯩꯇꯦ꯫ ꯏꯍꯦꯟ ꯍꯦꯜꯂꯦ꯫ ꯑꯩꯈꯣꯏꯒꯤꯅ ꯏꯍꯦꯟ ꯍꯦꯜꯂꯦ ꯃꯌꯥꯝꯁꯦ, ꯃꯆꯨꯁꯦ ꯏꯪꯗ꯭ꯔꯁꯦ꯫ ꯈꯨꯏꯪ ꯑꯃꯅꯤ꯫ ꯗꯦꯀꯣꯔꯦꯁꯟ ꯈꯨꯐꯖ ꯑꯃ ꯑꯣꯏꯔꯦ꯫ ꯂꯣꯏꯗꯤ ꯂꯣꯏꯔꯛꯇ꯭ꯔꯤꯗ, ꯐꯖꯔꯦ ꯐꯖꯅ꯫ ꯄꯄꯥꯒ ꯃꯃꯥꯒ ꯑꯩꯁꯦ ꯑꯗꯨꯝ ꯁꯨꯃꯥꯡꯗ ꯂꯩꯍꯟꯈꯤꯅꯤ ꯍꯥꯏ꯫ ꯑꯩꯁꯦ ꯊꯤꯟꯖꯤꯜꯂꯝꯃꯤꯕ ꯄꯣꯠ ꯆꯩꯁꯤꯡꯗꯣ ꯀꯩꯅꯣ ꯇꯧꯔꯒ ꯃꯕꯥꯏꯒ ꯈꯨꯠꯇꯨꯒ ꯇꯧꯅ ꯊꯣꯛꯂꯛꯑꯦ꯫ ꯄꯨꯡ 11 ꯍꯦꯜꯂꯦ꯫ ꯑꯗ ꯃꯧꯁꯨ ꯅꯥꯀꯟꯗꯁꯨ ꯆꯠꯇꯣꯏꯅꯦꯕ꯫ ꯑꯩꯈꯣꯏ ꯄꯦꯟꯗꯦꯜꯁꯦ ꯂꯣꯏ ꯑꯍꯟꯕꯅꯦ ꯈꯜꯂꯤꯁꯦ꯫ ꯍꯟꯗꯛꯀꯤꯁꯦ ꯌꯥꯝ ꯐꯖꯩꯌꯦ, ꯇꯦꯟꯠ ꯍꯥꯎꯁꯀꯤ꯫ ꯅꯩꯔꯦ꯫